ꯃꯌꯥꯝ, ꯏꯟꯗ꯭ꯔꯥꯅꯤ ꯂꯦꯗꯤꯁ ꯑꯦꯛꯁꯀ꯭ꯂꯨꯁꯤꯞꯇ ꯉꯁꯤ ꯂꯥꯛꯆꯔꯤ꯫ ꯃꯌꯥꯝꯅꯁꯨ ꯈꯧꯔꯥꯡꯅ ꯉꯥꯏꯕꯤꯕ, ꯃꯔꯨꯑꯣꯏꯅ ꯏꯟꯗ꯭ꯔꯥꯅꯤ ꯂꯦꯗꯤꯁ ꯑꯦꯛꯁꯀ꯭ꯂꯨꯁꯤꯞꯀꯤ ꯀꯁꯇꯃꯔꯁꯤꯡꯅ ꯈꯧꯔꯥꯡꯅ ꯉꯥꯏꯕꯤꯕ, ꯆꯍꯤ ꯑꯃꯗ ꯑꯃꯨꯛꯇꯪ ꯂꯥꯛꯄ ꯅꯤꯉꯣꯜ ꯆꯥꯛꯀꯧꯕꯒ ꯃꯔꯤ ꯂꯩꯅꯅ ꯄꯥꯡꯊꯣꯛꯄ ꯑꯗꯨꯒꯨꯝꯕ ꯂꯥꯏꯕꯛ ꯐꯕꯤ ꯅꯤꯉꯣꯜ ꯈꯔ ꯈꯟꯒꯠꯆꯔꯒ ꯄ꯭ꯔꯥꯏꯖ ꯄꯤꯕꯒꯤ ꯊꯧꯔꯝꯗꯣ ꯃꯌꯥꯝ ꯉꯁꯤꯁꯤꯅꯤꯀꯣ ꯑꯩꯈꯣꯏ ꯂꯣꯇ꯭ꯔꯤ ꯄꯥꯡꯊꯣꯛꯀꯗꯣꯏꯅꯤ꯫ ꯃꯌꯥꯝ ꯁꯦꯝ ꯁꯥꯕ ꯄꯨꯝꯅꯃꯛ ꯂꯣꯏꯔꯝꯅꯤ꯫ ꯅꯨꯃꯤꯗꯥꯡ ꯋꯥꯏꯔꯝ ꯌꯧꯔꯛꯄꯒꯤ ꯑꯗꯨꯝ ꯁꯦꯝꯕꯤꯕ ꯃꯄꯨ ꯈꯨꯔꯨꯝꯕ, ꯑꯗꯨꯒ ꯃꯌꯥꯝꯅꯁꯨ ꯑꯩꯈꯣꯏ ꯏꯟꯗ꯭ꯔꯥꯅꯤ ꯂꯦꯗꯤꯁ ꯑꯦꯛꯁꯀ꯭ꯂꯨꯁꯤꯞꯀꯤ ꯀꯁꯇꯃꯔꯁꯤꯡꯒꯤꯗꯃꯛꯇ ꯍꯔꯥꯎ ꯇꯌꯥꯝꯅ ꯃꯌꯥꯝꯒꯤꯗꯃꯛꯇ ꯊꯃꯣꯏ ꯁꯦꯡꯅ ꯑꯩꯈꯣꯏ ꯄꯥꯡꯊꯣꯛꯆꯕ ꯂꯛꯀꯤ ꯗ꯭ꯔꯣ ꯑꯃ ꯑꯣꯏꯒꯅꯤ ꯍꯥꯏꯗꯨꯅ ꯃꯌꯥꯝꯁꯤꯅ ꯑꯩꯈꯣꯏ ꯂꯦꯞꯇꯅ ꯉꯥꯏꯗꯨꯅ ꯂꯩꯔꯕꯅꯤ꯫ ꯏꯌꯥꯝꯕ ꯒꯣꯄꯥꯜꯁꯨ ꯁꯤꯗ ꯃꯌꯥꯝꯒꯤ ꯊꯧꯒꯜ ꯇꯧꯗꯨꯅ ꯂꯩꯔꯦ꯫ ꯏꯌꯥꯝꯕ, ꯍꯟꯗꯛꯀꯤꯁꯦ ꯃꯤ ꯀꯌꯥꯃꯨꯛ ꯂꯤꯁꯇ ꯂꯩ, ꯑꯝꯇꯪ ꯃꯌꯥꯝꯗ ꯑꯝꯇꯪ ꯊꯝꯕꯤꯌꯨꯅꯦ꯫ ꯃꯤ 510ꯗꯒꯤ ꯍꯧꯋꯦ꯫ ꯁꯦꯔꯤꯌꯦꯜ ꯅꯝꯕꯔ 510ꯗꯩ ꯍꯧꯕ꯫ 1518 ꯂꯩ꯫ ꯑꯣ, ꯐꯅꯌꯥꯝ ꯌꯥꯝꯃꯤꯀꯣ ꯑꯗꯨꯗꯤ꯫ ꯑꯗꯣ ꯀꯩꯅꯣꯒꯤ ꯑꯋꯥ ꯅꯨꯡꯉꯥꯏ ꯈꯛꯇ ꯁꯤꯌꯔ ꯇꯧꯕꯤꯌꯨꯅꯦ꯫ ꯍꯟꯗꯛꯀꯤ ꯁꯤꯒꯤ ꯂꯣꯇ꯭ꯔꯤꯁꯦ ꯂꯥꯛꯅꯕ ꯍꯣꯠꯅꯕ ꯃꯇꯝꯗ ꯀꯔꯤꯒꯤꯗꯃꯛꯇꯅꯣ ꯀꯥꯏꯅꯒ ꯃꯌꯥꯝꯅꯁꯨ ꯑꯗꯨꯝ ꯍꯪꯕ ꯂꯥꯛꯀꯗꯣꯏꯅꯦꯕꯀꯣ꯫ ꯑꯗꯣ ꯃꯇꯝꯕꯨꯗꯤ ꯈꯔ ꯁꯥꯡꯅ ꯂꯧꯔꯦ, ꯀꯔꯤꯒꯤꯗꯃꯛꯇ ꯑꯣꯏꯗꯣꯏꯅꯣ ꯑꯗꯨ ꯇꯦꯟꯇꯛꯅ ꯊꯝꯕꯤꯌꯨ ꯑꯝꯇ꯫ ꯍꯣꯏ, ꯃꯇꯝꯕꯨꯗꯤ ꯍꯣꯏ ꯃꯌꯥꯝ ꯉꯁꯥꯏ ꯑꯩꯅ ꯆꯦ ꯑꯃ ꯄꯥꯏꯔꯝꯕꯗꯣ ꯀꯥꯏ ꯍꯥꯏꯕ? ꯑꯣꯀꯦ, ꯆꯩꯔꯥꯎꯕꯒꯤ ꯈꯜꯂꯒꯅ ꯊꯝꯕꯤꯕꯅꯦꯕ꯫ ꯑꯟꯇꯤꯗ ꯑꯃꯨꯛ ꯍꯥꯏ, ꯑꯟꯇꯤꯅ ꯈꯔ ꯍꯦꯟꯅ ꯁꯦꯡꯅ ꯍꯥꯏꯕꯤꯔꯛꯀꯗꯧ ꯃꯥꯜꯂꯦ꯫ ꯑꯟꯇꯤ, ꯃꯌꯥꯝꯅ ꯈꯪꯕꯤꯅꯤꯡꯉꯝꯗꯣꯏꯁꯦ, ꯑꯩꯈꯣꯏ ꯅꯤꯉꯣꯜ ꯆꯥꯛꯀꯧꯕꯗꯤ ꯂꯣꯏꯈꯤꯕ ꯀꯨꯏꯔꯦ, ꯑꯗꯣ ꯍꯧꯖꯤꯛꯇ ꯀꯩꯒꯤꯅꯣ ꯂꯣꯇ꯭ꯔꯤ ꯇꯧꯅꯤ ꯇꯧꯕꯤꯔꯛꯏꯁꯤꯕꯨ ꯍꯥꯏꯁꯦ ꯍꯪꯅꯤꯡꯉꯝꯕꯗꯣ ꯑꯩꯈꯣꯏꯁꯨ ꯌꯥꯝ ꯍꯪꯅꯤꯡꯕ ꯍꯥꯏꯇꯥꯔꯦ꯫ ꯑꯗꯣ ꯃꯌꯥꯝꯗ ꯈꯤꯇꯪ ꯊꯝꯕꯤꯌꯨꯅꯦ꯫ ꯑꯩꯈꯣꯏ ꯅꯤꯉꯣꯜ ꯆꯥꯛꯀꯧꯕ ꯂꯣꯏꯈꯤꯕꯒ ꯏꯔꯣꯏꯅꯅꯀꯣ, ꯑꯩꯈꯣꯏꯅ ꯂꯣꯇꯔꯤꯁꯤ ꯑꯩꯈꯣꯏꯅ ꯁꯖꯤꯕꯨꯒꯤ ꯅꯣꯡꯃ ꯄꯥꯟꯕ ꯁꯤ ꯅꯪꯅꯕ, ꯆꯩꯔꯥꯎꯕꯁꯦ꯫ ꯆꯩꯔꯥꯎꯕꯁꯤ ꯅꯪꯅꯕ ꯑꯩꯈꯣꯏꯒꯤ ꯀꯩꯅꯣꯁꯦ ꯄꯤꯖꯒꯦꯅ ꯑꯩꯈꯣꯏꯒꯤ ꯑꯔꯦꯞꯄ ꯊꯥꯖꯕ ꯑꯃꯒ ꯂꯣꯏꯅꯅ ꯇꯧꯖꯕꯅꯤ꯫ ꯁꯤꯒꯤ, ꯑꯗꯨꯒ ꯁꯤꯒꯤ ꯃꯤ 360ꯒꯤ ꯑꯉꯥꯡꯁꯤꯡꯁꯤꯁꯨꯀꯣ, ꯁꯝꯅ ꯍꯥꯏꯔꯕꯗ ꯑꯩꯈꯣꯏꯅ ꯂꯥꯛꯄꯤꯌꯨ ꯍꯥꯏꯕ ꯃꯇꯝꯗꯁꯨ ꯊꯕꯛꯁꯦ ꯆꯤꯟꯕꯒꯤ ꯁꯣꯔꯤꯗꯣ꯫ ꯀꯩꯅꯣ ꯑꯣꯏꯕꯅꯤꯅꯀꯣ꯫ ꯑꯗꯨꯅ ꯑꯩꯈꯣꯏꯅ ꯑꯣꯐꯔꯒꯤ ꯈꯨꯗꯣꯡꯆꯥꯕꯁꯦ꯫ ꯍꯣꯏ꯫ ꯑꯗꯣ ꯁꯝꯖꯜꯂꯒ ꯑꯟꯇꯤ, ꯑꯩꯈꯣꯏ ꯆꯩꯔꯥꯎꯕꯒꯤ ꯑꯣꯐꯔ ꯄꯤꯕꯤꯗꯣꯏ ꯅꯠꯇ꯭ꯔꯣ? ꯑꯗꯨ ꯈꯤꯇꯪ ꯊꯝꯕꯤꯌꯨ꯫ ꯆꯩꯔꯥꯎꯕꯒꯤ ꯑꯣꯐꯔ ꯄꯤꯕꯒꯤ ꯏꯔꯣꯏꯅꯅ ꯑꯩꯈꯣꯏ ꯂꯣꯇꯔꯤꯁꯦ ꯉꯁꯤ ꯂꯥꯎꯖꯔꯒꯦꯅ ꯈꯜꯂꯦ꯫ ꯑꯗꯨ ꯂꯥꯛꯀꯗꯧꯔꯤꯕ ꯆꯩꯔꯥꯎꯕꯒꯤ ꯑꯣꯐꯔꯁꯦ 10ꯗꯒꯤꯅ 20 ꯐꯥꯎꯗꯤ ꯄꯤꯖꯔꯅꯤ꯫ ꯍꯣꯏ꯫ ꯂꯥꯛꯀꯗꯧꯔꯤꯕ ꯆꯍꯤꯁꯤꯒꯤ ꯑꯣꯏꯅ꯫ Okay, okay. ꯁꯤꯗ ꯃꯌꯥꯝꯅ ꯀꯩꯅꯣ ꯇꯧꯕꯤꯌꯨ꯫ ꯌꯥꯝ ꯅꯨꯡꯉꯥꯏ꯫ ꯑꯗꯣ ꯑꯟꯇꯤ, ꯍꯟꯗꯛꯀꯤꯁꯦ 510ꯗꯒꯤ ꯍꯧꯔꯒ ꯑꯩꯈꯣꯏꯒꯤ 1518 ꯐꯥꯎꯕꯅꯦꯕꯀꯣ ꯑꯩꯈꯣꯏ ꯁꯦꯔꯤꯌꯦꯜꯗ ꯂꯩꯔꯤꯁꯦ꯫ ꯑꯗꯣ ꯑꯣꯜ ꯇꯨꯒꯦꯗꯔ ꯇꯣꯇꯦꯜꯁꯦ ꯃꯤ 1008ꯅꯦ ꯂꯩꯔꯤꯁꯦ꯫ ꯑꯗꯣ ꯀꯁꯇꯃꯔꯁꯤꯡ ꯍꯥꯏꯇꯥꯔꯦ, ꯑꯟꯇꯤꯒꯤ ꯀꯁꯇꯃꯔꯁꯤꯡꯗ ꯀꯔꯤ ꯋꯥꯐꯝ ꯐꯣꯡꯗꯣꯛꯄꯤꯅꯤꯡꯉꯤ? ꯂꯣꯇ꯭ꯔꯤꯁꯦ ꯍꯧꯗ꯭ꯔꯤꯉꯩꯗ ꯈꯤꯇꯪ ꯊꯝꯕꯤꯌꯨꯅꯦ ꯇꯦꯟꯇꯛꯅ꯫ ꯑꯩꯈꯣꯏꯅ ꯃꯌꯥꯝ ꯄꯨꯝꯅꯃꯛꯇ ꯍꯥꯏꯖꯅꯤꯡꯉꯤ, ꯆꯍꯤ ꯀꯁꯇꯃꯔꯁꯤꯡꯗ ꯑꯅꯧꯕ ꯀꯩꯅꯣꯁꯤ ꯑꯩꯈꯣꯏꯒꯤ ꯂꯥꯛꯀꯗꯧꯔꯤꯕ ꯆꯍꯤ ꯆꯍꯤꯒꯤꯀꯣ ꯑꯩꯈꯣꯏꯒꯤ ꯅꯤꯉꯣꯜ ꯆꯥꯛꯀꯧꯕꯗ ꯄꯤꯖꯔꯤꯕ ꯑꯣꯐꯔꯁꯦ ꯑꯁꯤꯗꯒꯤ ꯍꯦꯟꯅ ꯄꯤꯕ ꯉꯝꯅꯕꯒꯤꯗꯃꯛꯇ ꯃꯌꯥꯝ ꯄꯨꯝꯅꯃꯛꯅ ꯅꯨꯡꯁꯤꯕꯤꯗꯨꯅ ꯑꯩꯈꯣꯏꯒꯤ ꯏꯟꯗ꯭ꯔꯥꯅꯤ ꯍꯥꯏꯕ ꯗꯨꯀꯥꯟꯁꯤꯗ ꯂꯥꯛꯄꯤꯗꯨꯅ ꯑꯅꯧꯕ ꯀꯁꯇꯃꯔꯁꯤꯡꯁꯨ ꯂꯦꯡꯁꯤꯟꯕꯤꯔꯛꯎ꯫ ꯑꯐ ꯐꯠꯇ ꯑꯗꯒꯤ ꯐꯖꯕ ꯄꯤꯕ ꯑꯗꯨ ꯇꯥꯟꯅꯅꯕꯒꯤ ꯈꯨꯗꯣꯡꯆꯥꯕꯁꯨ ꯂꯩꯒꯅꯤꯀꯣ꯫ ꯑꯗꯨꯒ ꯀꯁꯇꯃꯔꯁꯤꯡꯅ ꯑꯩꯈꯣꯏꯗ ꯀꯔꯤ ꯍꯥꯏꯇꯥꯔꯦ, ꯁꯖꯦꯁꯟ ꯇꯧꯕꯁꯨ ꯑꯩꯈꯣꯏꯅ ꯑꯗꯨꯝ ꯍꯔꯥꯎꯅ ꯂꯧꯖꯒꯅꯤ꯫ ꯍꯣꯏ꯫ ꯀꯔꯤ ꯇꯧꯁꯤꯒꯦ, ꯃꯇꯝ ꯃꯇꯝꯁꯤꯒꯤ ꯍꯦꯟꯂꯨꯝ ꯆꯥꯎꯈꯠꯅꯕ ꯍꯣꯠꯅꯕꯗ ꯃꯌꯥꯝꯒꯤ ꯃꯇꯦꯡ ꯄꯥꯝꯃꯤ꯫ ꯀꯔꯤꯒꯤꯅꯣ ꯍꯥꯏꯕꯗ ꯂꯩꯔꯤꯕ ꯃꯌꯥꯝꯁꯤꯒꯤ ꯋꯥꯈꯜꯁꯦ ꯑꯩ ꯏꯇꯣꯝꯇꯗꯗꯤ ꯀꯩꯅꯣ ꯂꯩꯕ ꯅꯠꯇꯕꯅꯤꯅ, ꯃꯌꯥꯝꯅ ꯄꯤꯕꯤꯔꯛꯄ ꯁꯖꯦꯁꯟ ꯀꯔꯤ ꯀꯔꯥꯁꯨ ꯍꯔꯥꯎꯅ ꯂꯧꯖꯒꯅꯤ꯫ ꯑꯗꯣ ꯍꯥꯟꯅ ꯂꯥꯛꯄꯤꯍꯧꯗꯕ ꯀꯁꯇꯃꯔꯁꯤꯡꯁꯨ ꯑꯃꯨꯛꯇꯪ ꯂꯥꯛꯄꯤꯔꯒ ꯏꯟꯗ꯭ꯔꯥꯅꯤꯗ ꯌꯥꯎꯔꯤꯕ ꯄꯣꯠꯁꯤꯡꯁꯤ ꯀꯃꯥꯏ ꯀꯃꯥꯏ ꯇꯧꯔꯤ ꯍꯥꯏꯕꯗꯣ ꯑꯃꯨꯛꯇꯪ ꯌꯦꯡꯕꯤꯌꯨ꯫ ꯌꯥꯏ꯫ Thank you. ꯃꯌꯥꯝ, ꯁꯤꯗ ꯂꯩꯁꯤ ꯑꯩꯈꯣꯏꯒꯤ ꯑꯍꯥꯟꯕ ꯑꯩꯈꯣꯏ ꯗꯤꯖꯤꯠ ꯍꯥꯏꯇꯥꯔꯦ꯫ ꯗꯤꯖꯤꯠꯁꯤꯒꯤ ꯑꯣꯏꯅ ꯑꯩꯈꯣꯏ 0ꯒ 1ꯒꯅꯤꯀꯣ ꯂꯩꯔꯤꯁꯦ꯫ ꯁꯤ ꯌꯦꯡꯃꯤꯟꯅꯁꯤ, 0ꯒ 1ꯒ꯫ ꯂꯣꯏꯅꯅ ꯁꯦꯀꯦꯟ ꯁꯨꯕ ꯗꯤꯖꯤꯠꯁꯤꯗ ꯂꯩꯗꯣꯏꯁꯦ ꯑꯩꯈꯣꯏꯒꯤ ꯗꯤꯖꯤꯠ ꯃꯔꯤ ꯑꯣꯏꯕꯅꯤꯅꯀꯣ, ꯁꯤꯗ ꯂꯩꯗꯣꯏꯁꯤꯅ 0, 0, 1, 2, 3, 4, 5, 6, 7, 8, 9 ꯑꯣꯏꯒꯗꯣꯏꯅꯦꯕ꯫ ꯂꯣꯏꯅꯅ ꯁꯣꯝ ꯅꯥꯀꯟꯗ ꯑꯩꯈꯣꯏꯒꯤ ꯊꯥꯔꯠ ꯗꯤꯖꯤꯠꯇ ꯑꯣꯏꯒꯗꯣꯏꯁꯦ, ꯁꯤꯁꯤꯁꯨ ꯑꯗꯨꯝ ꯆꯞ ꯃꯥꯟꯅꯩ, 0, 1, 2, 3, 4, 5, 6, 7, 8, 9 ꯑꯣꯏꯒꯗꯣꯏꯅꯤ꯫ ꯑꯗꯨꯒ ꯐꯣꯔꯠ ꯗꯤꯖꯤꯠ ꯑꯣꯏꯔꯤꯕ ꯁꯤꯗꯅ ꯑꯃꯨꯛ 0, 1, 2, 3, 4, 5, 6, 7, 8, 9 ꯑꯣꯏꯒꯗꯣꯏꯅꯤ꯫ ꯁꯤꯒꯤ ꯁꯦꯔꯤꯁꯁꯤꯗ ꯑꯣꯏꯒꯗꯣꯏꯅꯤ꯫ ꯃꯌꯥꯝ, ꯑꯩꯈꯣꯏ ꯂꯣꯇ꯭ꯔꯤ ꯍꯧꯗꯣꯔꯦꯀꯣ꯫ ꯐꯥꯔꯁ ꯗꯤꯖꯤꯠꯀꯤ ꯁꯤꯗ ꯂꯩꯔꯦ, 0ꯒ 1ꯒ꯫ ꯑꯟꯇꯤꯗꯁꯨ ꯑꯩꯈꯣꯏ ꯑꯃꯨꯛꯇꯪ ꯋꯥꯈꯜ ꯇꯥꯍꯟꯖꯒꯦ꯫ ꯑꯟꯇꯤ, 0ꯒ 1ꯒ ꯑꯣꯏꯔꯤꯁꯦ, ꯉꯁꯥꯏ ꯑꯩꯈꯣꯏꯅ ꯗꯤꯖꯤꯠꯁꯦ 0ꯒ 1ꯒ ꯑꯣꯏꯔꯤꯁꯦ ꯑꯍꯥꯟꯕꯗ 510ꯅꯤꯗꯅ ꯂꯩꯔꯤꯗꯣ꯫ 510ꯁꯤꯗꯩ ꯍꯧꯔꯛꯄꯅꯤꯅ ꯉꯁꯥꯏꯒꯤ 1518 ꯐꯥꯎꯕꯗꯅꯦꯕꯀꯣ꯫ ꯑꯗꯨꯅ 2 ꯂꯩꯈ꯭ꯔꯒꯗꯤ, 2000 ꯃꯊꯛꯇ ꯀ꯭ꯔꯣꯁ ꯆꯠꯈ꯭ꯔꯒꯗꯤ, 2000ꯁꯤꯗꯤ ꯃꯤ ꯁꯦꯔꯤꯌꯦꯜꯗꯣ ꯌꯧꯗꯕꯅꯤꯅ ꯑꯩꯈꯣꯏꯅ ꯂꯧꯒꯗꯣꯏꯁꯦ ꯗꯤꯖꯤꯠ ꯑꯅꯤ ꯈꯛꯇꯅꯦꯕ꯫ ꯑꯟꯇꯤꯅ ꯂꯧꯈꯠꯄꯤꯗꯣꯏꯁꯦ ꯍꯣꯔꯦꯟ 0ꯒ 1ꯒ ꯂꯧꯈꯠꯀꯗꯣꯏꯁꯦ꯫ ꯑꯗꯨꯅꯤꯀꯣ꯫ ꯑꯗꯨꯒ ꯃꯊꯪꯒꯤꯁꯤꯅ ꯈꯔ ꯑꯃꯨꯛ ꯂꯨꯏ, ꯏꯆꯟꯒꯤꯁꯤꯅꯀꯣ꯫ ꯏꯆꯟꯒꯤꯁꯤꯅ ꯗꯤꯖꯤꯠꯁꯦ 0, 1, 2, 3, 4, 5, 6, 7, 8 ꯑꯣꯏꯀꯣ꯫ ꯑꯗꯨꯅ ꯏꯆꯟ, ꯃꯥꯏꯀ꯭ꯔꯣꯐꯣꯟꯁꯦ ꯄꯥꯏꯌꯣ ꯅꯪ꯫ ꯅꯉꯣꯟꯗ ꯑꯩꯅ ꯇꯥꯛꯀꯗꯣꯏꯅꯦꯕꯀꯣ꯫ ꯃꯤꯡꯗꯣ ꯑꯝꯇ ꯍꯥꯏꯔꯛꯑꯣ ꯃꯌꯥꯝꯗ꯫ ꯔꯣꯁꯅꯤ ꯀꯧꯕꯅꯤ꯫ ꯑꯗꯨꯒ ꯑꯩꯈꯣꯏ ꯅꯒꯥꯃꯄꯥꯟꯒꯤ ꯏꯟꯗ꯭ꯔꯥꯅꯤ ꯑꯦꯛꯁꯀ꯭ꯂꯨꯁꯤꯞꯀꯤꯁꯨ ꯃꯌꯥꯝꯒꯤ ꯑꯗꯨꯝ ꯁꯞꯄꯣꯔꯠ ꯇꯧꯔꯒ ꯂꯩꯔꯤꯕꯅꯤꯀꯣ ꯏꯆꯟꯁꯤꯅ꯫ ꯃꯌꯥꯝ, ꯁꯦꯀꯦꯟ ꯗꯤꯖꯤꯠꯁꯦ ꯀꯔꯤꯒꯨꯝꯕ ꯁꯦ 0 ꯑꯣꯏꯔꯝ ꯇꯥꯔꯒꯗꯤ, ꯁꯦ ꯑꯍꯥꯟꯕꯁꯤꯅ ꯀꯔꯤꯒꯨꯝꯕ 0 ꯂꯧꯈꯠꯂꯛ ꯇꯥꯔꯒꯗꯤ, ꯃꯌꯥꯝꯗ ꯁꯤꯌꯔ ꯇꯧꯖꯅꯤꯡꯕꯁꯤ, ꯃꯔꯨꯑꯣꯏꯅ ꯏꯟꯗ꯭ꯔꯥꯅꯤ ꯀꯁꯇꯃꯔꯁꯤꯡꯗ ꯁꯦꯀꯦꯟ ꯗꯤꯖꯤꯠꯇ ꯂꯥꯛꯀꯗꯕ ꯃꯁꯤꯡꯁꯤꯅ ꯀꯔꯤꯒꯨꯝꯕ 4 ꯑꯣꯏꯔꯛꯑꯕ, ꯑꯗꯨ ꯑꯣꯏꯇꯥꯔꯒꯗꯤ 4ꯁꯦ ꯗꯤꯁꯀ꯭ꯋꯥꯂꯤꯐꯥꯏ ꯆꯠꯈꯤꯒꯅꯤꯀꯣ꯫ ꯑꯗꯨꯅ 4ꯁꯦ ꯂꯧꯈꯠꯂꯛꯄ ꯃꯇꯝꯗ ꯉꯁꯥꯏꯒꯤ ꯅꯪꯅ ꯂꯧꯈꯠꯂꯛꯂꯤꯕ ꯅꯝꯕꯔꯁꯦ ꯅꯥꯀꯟꯗ ꯊꯝꯃꯒ ꯃꯊꯪꯒꯤ ꯅꯝꯕꯔ ꯑꯃꯃꯨꯛ ꯂꯧꯈꯠꯀꯗꯕ꯫ ꯌꯥꯏꯀꯣ? ꯃꯃꯥꯡꯒꯤꯗꯨꯗꯤ 0 ꯑꯣꯜꯔꯦꯗꯤ ꯚꯦꯂꯤꯗ ꯑꯣꯏꯔ ꯆꯠꯈ꯭ꯔꯕꯅꯤꯀꯣ꯫ ꯃꯊꯪ 4ꯁꯦ ꯂꯧꯈꯠꯂꯛꯄ ꯃꯇꯝꯗ 4ꯗꯨꯗꯤ 400 ꯁꯝꯊꯤꯡꯗꯨꯗꯤ ꯂꯩꯇꯕꯅꯤꯅ ꯑꯩꯈꯣꯏꯅ 4ꯁꯦ ꯁ꯭ꯀꯤꯞ ꯇꯧꯕꯩ ꯋꯥꯅꯦꯕ꯫ ꯃꯊꯪꯁꯨ ꯀꯔꯤꯒꯨꯝꯕ ꯅꯪꯅ 3 ꯂꯧꯈꯠꯂꯕ, 3 ꯂꯧꯈꯠꯂꯁꯨ ꯆꯞ ꯃꯥꯟꯅꯩ, ꯅꯥꯀꯟꯗ ꯊꯝꯗꯣꯏꯅꯦꯕ꯫ 300 ꯁꯝꯊꯤꯡꯁꯦ ꯂꯩꯇꯕꯅꯤꯅꯀꯣ꯫ ꯆꯞ ꯃꯥꯟꯅꯩ, 2 ꯂꯧꯈꯠꯂꯒꯁꯨ ꯅꯥꯀꯟꯗ ꯊꯝꯅꯤ, 1 ꯂꯧꯈꯠꯂꯒꯁꯨ ꯅꯥꯀꯟꯗ ꯊꯝꯅꯤꯕ꯫ ꯑꯦꯛꯁꯦꯞ ꯉꯁꯥꯏ ꯑꯟꯇꯤꯅ ꯀꯔꯤꯒꯨꯝꯕ 1 ꯂꯧꯈꯠꯂꯕ, ꯑꯗꯨ ꯑꯣꯏꯇꯥꯔꯗꯤ ꯅꯉꯣꯟꯗ ꯄ꯭ꯔꯣꯕ꯭ꯂꯦꯝ ꯂꯩꯇ꯭ꯔꯦ꯫ 1 ꯍꯦꯛ ꯂꯧꯈꯠꯂꯒꯗꯤ ꯂꯥꯏꯔꯦꯕ꯫ 0, 1, 2, 3, 4, 5, 6 ꯁꯤ ꯑꯗꯨꯝ ꯂꯣꯏꯅꯃꯛ ꯑꯣꯀꯦ ꯇꯥꯔꯅꯤ꯫ ꯌꯥꯔꯦꯀꯣ? ꯑꯗꯣ 0 ꯂꯧꯈꯠꯂꯛ ꯇꯥꯔꯒꯗꯤ ꯉꯁꯥꯏꯒꯤ ꯅꯪꯅ ꯂꯧꯈꯠꯄꯗ ꯌꯥꯔꯣꯏꯗꯣꯏꯁꯦ 04, 03, 02, 01 ꯍꯦꯛ ꯂꯧꯈꯠꯂꯛꯄ ꯃꯇꯝꯗ ꯅꯥꯀꯟꯗ ꯊꯝꯕꯤꯔꯒ ꯑꯅꯧꯕ ꯃꯁꯤꯡ ꯂꯧꯈꯠꯂꯛꯀꯗꯕ꯫ ꯌꯥꯔꯦꯀꯣ? ꯃꯊꯪꯒꯤ ꯏꯆꯦꯒꯤ ꯃꯤꯡ ꯑꯝꯇꯪ ꯍꯥꯏꯕꯤꯌꯨ꯫ ꯀꯩ ꯐꯥꯎꯕꯤꯒꯦ ꯁꯨꯃꯥꯏꯅ ꯏꯟꯗ꯭ꯔꯥꯅꯤ ꯂꯦꯗꯤꯁ ꯑꯦꯛꯁꯀ꯭ꯂꯨꯁꯤꯞꯀꯤ ꯉꯁꯤ ꯁꯨꯃꯥꯏꯅ ꯂꯣꯇ꯭ꯔꯤ ꯂꯧꯈꯠꯄꯁꯤꯗ ꯁꯔꯨꯛ ꯌꯥꯕꯤꯕ ꯐꯪꯕꯤꯕ ꯀꯔꯤ ꯐꯥꯎꯕꯤ ꯑꯝꯇꯪ ꯊꯝꯕꯤꯌꯨ꯫ ꯌꯥꯝ ꯅꯨꯡꯉꯥꯏꯌꯦ꯫ ꯍꯥꯏꯗꯤ ꯑꯩꯈꯣꯏ ꯀꯁꯇꯃꯔꯁꯤꯡꯒꯤ ꯅꯍꯥꯟꯈꯩ ꯈꯧꯔꯥꯡꯅ ꯉꯥꯏꯕꯗꯣ ꯑꯣꯏꯔꯅꯤ ꯈꯟꯕꯗ ꯌꯥꯝ ꯊꯤ ꯅꯨꯡꯉꯥꯏꯕ ꯐꯥꯎꯋꯦ꯫ ꯍꯣꯏ, ꯑꯗꯣ ꯗꯥꯎ ꯌꯥꯒꯗꯕ ꯃꯤ ꯃꯌꯥꯝ ꯈꯟꯒꯠꯄꯤꯁꯤꯀꯣ꯫ ꯃꯊꯪ ꯏꯆꯦ ꯑꯝꯇꯪ ꯃꯤꯡ ꯑꯝꯇꯪ ꯍꯥꯏꯕꯤꯌꯨ꯫ ꯉꯁꯤꯗꯤ ꯀꯔꯝ ꯀꯔꯝꯕ ꯗꯤꯖꯤꯠ ꯂꯧꯈꯠ ꯇꯥꯔꯦ? 0, 1, 2, 3, 4, 9 ꯐꯥꯎ ꯂꯩꯔꯦꯀꯣ꯫ ꯀꯔꯝ ꯀꯔꯝꯕ ꯃꯁꯤꯡ ꯂꯧꯈꯠꯄꯤ ꯇꯥꯔꯦ? ꯂꯥꯏꯕꯛ ꯐꯕ ꯑꯃ, ꯋꯥꯈꯟꯗꯒꯗꯤ ꯁꯤ ꯂꯧꯈꯠꯀꯦ ꯍꯥꯏꯕꯒꯤ ꯋꯥꯈꯟꯒꯗꯤ ꯂꯩꯕ꯭ꯔꯥ? ꯑꯦꯅꯤ ꯗꯥꯎ ꯌꯥꯕꯤꯕ ꯑꯃ꯫ ꯑꯣꯀꯦ, ꯑꯗꯨ ꯑꯣꯏ ꯇꯥꯔꯗꯤ ꯑꯍꯥꯟꯕ ꯑꯩꯈꯣꯏꯒꯤ ꯂꯧꯈꯠꯅꯕ ꯇꯧꯁꯤ꯫ ꯏꯌꯥꯝꯕ, ꯀꯔꯤ ꯍꯥꯏꯕꯤꯅꯤꯡꯉꯤ ꯃꯌꯥꯝꯗ, ꯃꯅꯤꯄꯨꯔ ꯃꯤꯌꯥꯝꯗ, ꯃꯔꯨꯑꯣꯏꯅ ꯏꯟꯗ꯭ꯔꯥꯅꯤ ꯂꯦꯗꯤꯁ ꯑꯦꯛꯁꯀ꯭ꯂꯨꯁꯤꯞꯀꯤ ꯀꯁꯇꯃꯔꯁꯤꯡꯗ ꯀꯔꯤ ꯀꯔꯤ ꯍꯥꯏꯕꯤꯅꯤꯡꯉꯤ? ꯈꯤꯇꯪ ꯊꯝꯕꯤꯌꯨ꯫ ꯃꯌꯥꯝ ꯉꯁꯤ ꯈꯔ ꯊꯦꯡꯇꯛꯅ ꯇꯧꯖꯩ, ꯃꯌꯥꯝ ꯋꯥꯔꯧꯕꯤꯕ ꯌꯥꯗꯦ꯫ ꯑꯗꯣ ꯍꯧꯖꯤꯛꯀꯤ ꯃꯩꯇꯩꯒꯤ ꯁꯖꯤꯕꯨ ꯅꯣꯡꯃ ꯄꯥꯟꯕꯁꯤꯒꯤ ꯌꯦꯡꯉꯒ ꯇꯧꯖꯕꯅꯤ꯫ ꯍꯣꯏ, ꯍꯣꯏ꯫ ꯃꯌꯥꯝ ꯋꯥꯔꯧꯕꯤꯗꯅꯕ꯫ ꯍꯣꯏ, ꯅꯣꯡꯃ ꯄꯥꯟꯕ ꯆꯩꯔꯥꯎꯕ ꯃꯔꯤ ꯂꯩꯅꯅ ꯇꯧꯔꯛꯄ ꯑꯩꯈꯣꯏ ꯂꯣꯇ꯭ꯔꯤꯒꯨꯝꯕꯒ ꯆꯞ ꯃꯥꯟꯅꯔꯦ ꯇꯥꯏꯃꯤꯡꯁꯦꯀꯣ, ꯆꯞ ꯆꯥꯅꯔꯦ꯫ ꯑꯗꯣ ꯑꯍꯥꯟꯕ ꯑꯩꯈꯣꯏꯒꯤ ꯂꯣꯇ꯭ꯔꯤꯁꯦ ꯑꯩꯈꯣꯏ ꯂꯧꯈꯠꯅꯅꯕꯒꯤꯗꯃꯛꯇ ꯁꯦꯝ ꯁꯥꯃꯤꯟꯅꯁꯦ꯫ ꯌꯥꯔꯦ꯫ ꯀꯔꯝꯕ ꯍꯥꯞꯆꯜꯂꯁꯤ? ꯉꯥꯏꯈꯣ, ꯑꯃꯃꯝ ꯍꯥꯞꯆꯟꯁꯦ꯫ 0, 1 ꯍꯥꯟꯅ ꯍꯥꯞꯆꯟꯕꯤꯔꯣ, 1 ꯍꯥꯞꯆꯟꯕꯤꯔꯣ, 1 ꯍꯥꯞꯆꯜꯂꯦ꯫ ꯃꯊꯪꯗ, ꯉꯥꯏꯈꯣ, ꯉꯥꯏꯈꯣ, ꯅꯪꯒꯤꯁꯨ ꯑꯝꯇ ꯍꯥꯞꯆꯜꯂꯁꯦ꯫ 0 0 1 2 3 4 5 6 7 8 9. 9 ꯍꯥꯞꯆꯜꯂꯦꯀꯣ꯫ 0ꯗꯒꯤ 9 ꯐꯥꯎꯅꯤ꯫ ꯃꯊꯪꯒꯤ ꯆꯦꯅ ꯍꯥꯞꯆꯟꯕꯤꯔꯣ꯫ 0 1 2 3 4 5, 5 ꯌꯧꯈ꯭ꯔꯦꯀꯣ꯫ 6, 6ꯁꯦ ꯃꯈꯥ ꯀꯛꯄꯅꯤꯀꯣ ꯃꯌꯥꯝ, ꯍꯣꯔꯦꯟ ꯀꯟꯐ꯭ꯌꯨꯁ ꯆꯠꯄꯤꯒꯅꯣ꯫ ꯑꯗꯣ ꯁꯤ 9ꯗꯗꯤ ꯀꯛꯑꯣꯏꯕ, 6ꯇꯗꯤ ꯀꯛꯄꯅꯤꯀꯣ꯫ 7, 8, 9꯫ ꯃꯌꯥꯝꯗ ꯑꯃꯨꯛꯇꯪꯒ ꯍꯥꯏꯖꯔꯝꯒꯦꯀꯣ꯫ 6ꯁꯦ, ꯁꯤꯒꯤ 6ꯁꯦ ꯁꯨꯃꯥꯏꯅ 6ꯁꯦ ꯀꯛꯀꯅꯤ꯫ ꯆꯞ ꯃꯥꯟꯅꯩ, ꯑꯇꯣꯞꯄꯗ ꯅꯝꯕꯔ 6ꯁꯤꯡꯁꯦ ꯁꯨꯃꯥꯏꯅ ꯂꯣꯏꯅꯃꯛ ꯃꯈꯥꯗ ꯂꯥꯏꯟ ꯑꯃ ꯆꯤꯡꯕꯅꯦꯕꯀꯣ꯫ ꯑꯗꯨꯒ 9 ꯑꯣꯏꯇꯥꯔꯒꯗꯤ ꯁꯤ 6 ꯅꯠꯇꯦꯕ ꯃꯌꯥꯝꯗ ꯍꯥꯏꯖꯒꯗꯣꯏꯁꯦ꯫ ꯁꯤ 6 ꯅꯠꯇꯦ, ꯁꯤ 9ꯅꯦꯕ꯫ ꯀꯛꯇ꯭ꯔꯒꯗꯤ 9 ꯑꯣꯏꯒꯗꯣꯏꯕ꯫ ꯌꯥꯔꯦ, ꯍꯥꯞꯆꯟꯕꯤꯔꯣ ꯆꯦ꯫ ꯆꯞ ꯆꯥꯏ꯫ 9꯫ ꯌꯥꯔꯦ, ꯀꯤꯁꯟꯕꯤꯔꯣ, ꯁꯦꯡꯒꯥꯎꯁꯤꯡꯗꯣ ꯂꯣꯏ ꯀꯤꯁꯟꯕꯤꯔꯣ꯫ ꯑꯗꯨꯗꯨꯒ ꯅꯤꯈꯥꯏꯕꯤꯔꯣꯅꯦ, ꯑꯟꯇꯤ ꯅꯤꯈꯥꯏꯕꯤꯔꯣ ꯍꯥꯟꯅ ꯑꯝꯇ꯫ ꯑꯍꯥꯟꯕ ꯗꯤꯖꯤꯠ ꯂꯧꯈꯠꯂꯛꯀꯗꯣꯏ ꯂꯣꯏ ꯈꯨꯝꯖꯟꯈ꯭ꯔꯦꯀꯣ꯫ ꯗꯤꯖꯤꯠꯁꯤꯡꯁꯦ ꯂꯣꯏ ꯈꯨꯝꯖꯟꯈ꯭ꯔꯦ꯫ ꯑꯟꯇꯤ ꯑꯍꯥꯟꯕꯗ ꯂꯧꯈꯠꯄꯤꯔꯣ꯫ ꯀꯔꯝꯕ ꯃꯁꯤꯡ ꯂꯧꯈꯠꯂꯛꯏ ꯌꯦꯡꯁꯤꯀꯣ꯫ ꯃꯤꯠ ꯅꯥ ꯑꯣꯏꯁꯜꯂꯒ ꯑꯍꯥꯟꯕ ꯂꯧꯈꯠꯀꯗꯣꯏꯁꯦ ꯏꯌꯥꯝꯕ ꯗꯤꯖꯤꯠꯁꯦ ꯀꯅꯥ ꯑꯣꯏꯅꯤ? ꯍꯥꯏꯗꯤ ꯀꯟꯁꯣꯂꯦꯁꯟ ꯅꯝꯕꯔ? 5꯫ ꯀꯟꯁꯣꯂꯦꯁꯟ ꯅꯝꯕꯔ 5, ꯀꯟꯁꯣꯂꯦꯁꯟ ꯃꯉꯥꯅꯤ ꯄꯤꯕꯤꯗꯣꯏꯁꯦꯀꯣ꯫ ꯑꯗꯨꯒ ꯂꯛꯀꯤ ꯋꯤꯅꯔ ꯑꯍꯨꯝ, ꯐꯥꯔꯁ, ꯁꯦꯀꯦꯟ, ꯊꯥꯔꯠ꯫ ꯑꯍꯥꯟꯕ ꯂꯧꯈꯠꯄꯤꯔꯣ꯫ ꯀꯅꯥꯅꯣ? 0 ꯂꯧꯈꯠꯂꯦ꯫ 0 ꯊꯝꯕꯤꯔꯣ꯫ 0 ꯊꯝꯕꯤꯔꯣ꯫ ꯃꯊꯪ ꯏꯆꯟꯒꯤ ꯂꯧꯈꯠꯂꯁꯦ꯫ ꯑꯣꯈꯥꯏꯔꯣ, ꯑꯣꯈꯥꯏꯔꯣ꯫ ꯌꯦꯡꯗꯕꯤꯗ ꯂꯧꯈꯠꯁꯤꯀꯣ, ꯌꯦꯡꯗꯕꯤꯗ꯫ ꯗꯥꯎ ꯌꯥꯗꯣꯏꯅꯦ, ꯗꯥꯎ ꯌꯥꯗꯣꯏꯅꯦ꯫ 06 ꯑꯣꯏꯇꯥꯔꯗꯤ ꯌꯥꯝꯅ ꯚꯦꯂꯤꯗ ꯑꯣꯏꯔꯦꯀꯣ꯫ 600 ꯁꯦꯔꯤꯁꯅꯦꯕ꯫ 6ꯇꯣ ꯊꯝꯕꯤꯔꯣ꯫ ꯃꯌꯥꯝ 6 ꯂꯥꯛꯑꯦꯀꯣ꯫ ꯃꯊꯪꯒꯤꯗ ꯂꯥꯏꯕꯛ ꯐꯕꯤ ꯀꯅꯥ ꯑꯣꯏꯕ? 0, 0 ꯂꯥꯛꯑꯦ꯫ 0, 0, 0 ꯂꯥꯛꯈ꯭ꯔꯦ꯫ 60, 60 ꯂꯩꯈ꯭ꯔꯦ ꯋꯤꯅꯔꯁꯦ꯫ ꯑꯃ ꯋꯥꯠꯂꯤ, ꯂꯥꯁ ꯁꯤꯔꯤꯁ ꯀꯅꯥ ꯂꯥꯛꯀꯦ ꯌꯦꯡꯁꯤ꯫ ꯌꯦꯡꯗꯕꯤꯗ, ꯌꯦꯡꯗꯕꯤꯗ꯫ ꯍꯣꯏ꯫ 5, 5꯫ ꯏꯌꯥꯝꯕ, 605꯫ 605 ꯀꯅꯥ ꯑꯣꯏꯕꯤ? ꯑꯝꯇꯪ ꯍꯥꯏꯕꯤꯌꯨ꯫ 605꯫ ꯀꯩ ꯂꯝꯗꯒꯤ ꯀꯃꯥꯏ ꯀꯃꯥꯏ ꯑꯣꯏ ꯑꯝꯇ ꯍꯥꯏꯕꯤꯔꯛꯑꯣ꯫ ꯑꯣ, ꯃꯁꯤ ꯂꯥꯏꯕꯛ ꯐꯕꯤꯁꯤ ꯀꯩꯅꯣ ꯑꯣꯏꯔꯦ꯫ TH ꯕꯤꯅꯥꯁꯣꯔꯤ꯫ TH ꯕꯤꯅꯥꯁꯣꯔꯤ ꯗꯦꯕꯤ, ꯕꯤꯁꯅꯨꯄꯨꯔ, ꯋꯥꯔꯗ ꯅꯝꯕꯔ 1꯫ ꯑꯦꯁ, ꯂꯥꯏꯕꯛ ꯐꯔꯦ꯫ ꯀꯣꯡꯒ꯭ꯔꯦꯁ, ꯀꯣꯡꯒ꯭ꯔꯦꯁ꯫ ꯑꯍꯥꯟꯕ ꯀꯟꯁꯣꯂꯦꯁꯟ ꯄ꯭ꯔꯥꯏꯖꯅꯤꯀꯣ꯫ TH ꯕꯤꯅꯦꯁꯣꯔꯤ꯫ TH ꯕꯤꯅꯦꯁꯣꯔꯤ ꯗꯦꯕꯤ꯫ ꯕꯤꯅꯦꯁꯣꯔꯤ ꯍꯥꯏꯕ꯫ ꯐꯣꯟ ꯅꯝꯕꯔꯗꯤ ꯂꯥꯎꯊꯣꯛꯄꯤꯔꯣ꯫ ꯕꯤꯁꯅꯨꯄꯨꯔ ꯋꯥꯔꯗ ꯅꯝꯕꯔ 1ꯗꯒꯤ꯫ S ꯕꯤꯅꯦꯁꯣꯔꯤ꯫ ꯃꯊꯪ ꯃꯊꯪ ꯑꯃꯨꯛ ꯂꯧꯈꯠꯂꯁꯦ, ꯍꯥꯞꯆꯜꯂꯁꯦ꯫ ꯁꯤꯒꯤ ꯅꯝꯕꯔ ꯃꯁꯤꯡ ꯃꯔꯤꯃꯛ ꯂꯣꯏ ꯍꯥꯞꯆꯟꯕꯤꯔꯣꯅꯦ꯫ ꯂꯣꯏꯅꯃꯛ ꯍꯥꯞꯆꯟꯕꯤꯔꯣ꯫ ꯍꯥꯞꯆꯟꯈ꯭ꯔꯦꯀꯣ꯫ ꯑꯗꯨ ꯀꯤꯁꯜꯂꯁꯦ ꯑꯃꯨꯛ꯫ ꯑꯃꯨꯛ ꯀꯤꯁꯜꯂꯁꯦ꯫ ꯀꯤꯁꯜꯂꯁꯦ꯫ ꯃꯃꯥꯡꯗꯒꯤ ꯍꯧꯔꯁꯦ꯫ ꯑꯟꯇꯤꯗꯩ ꯑꯃꯨꯛ ꯍꯧꯔꯁꯦ꯫ ꯀꯔꯝꯕ ꯂꯧꯈꯠꯂ ꯌꯦꯡꯉꯁꯦ꯫ ꯑꯍꯥꯟꯕ꯫ ꯍꯟꯗꯛꯁꯨ 0ꯅꯤ, ꯆꯞ ꯃꯥꯟꯅꯩꯀꯣ꯫ 0 ꯂꯧꯈꯠꯂꯛꯑꯦ꯫ ꯏꯆꯟ, ꯃꯊꯪꯒꯤꯗ ꯑꯃꯨꯛ ꯌꯦꯡꯉꯁꯦ꯫ 3 ꯍꯧꯔꯦ꯫ 3ꯁꯤ ꯑꯣꯏꯇꯥꯔꯒꯗꯤ ꯗꯤꯁꯀ꯭ꯋꯥꯂꯤꯐꯥꯏ ꯑꯣꯏꯔꯦ꯫ 3 ꯑꯣꯏꯇꯥꯔ ꯗꯤꯁꯀ꯭ꯋꯥꯂꯤꯐꯥꯏ ꯑꯣꯏꯔꯦ꯫ ꯅꯥꯀꯟꯗ ꯊꯝꯃꯣ꯫ ꯑꯃꯨꯛꯀ ꯍꯟꯅ ꯃꯤꯠ ꯎꯏꯁꯜꯂꯒ ꯂꯧꯈꯠꯂꯣ꯫ 4, 3, 2, 1ꯅꯤꯀꯣ ꯗꯤꯁꯀ꯭ꯋꯥꯂꯤꯐꯥꯏ ꯆꯠꯇꯣꯏꯁꯦ꯫ ꯀꯩꯅꯣꯗ ꯑꯍꯧꯕ ꯗꯤꯖꯤꯠꯁꯦ 0 ꯑꯣꯏꯈ꯭ꯔꯕꯅꯤꯅ꯫ ꯂꯧꯈꯠꯂꯣ꯫ 1 ꯂꯥꯛꯑꯦ꯫ 1ꯁꯨ ꯗꯤꯁꯀ꯭ꯋꯥꯂꯤꯐꯥꯏ ꯆꯠꯂꯦ꯫ ꯉꯁꯥꯏ ꯈꯔ ꯂꯨꯅꯤꯅ ꯍꯥꯏꯈꯤꯕꯗꯣ ꯅꯪꯒꯤꯗ꯫ 1ꯒ 2ꯒ 3ꯒ 4ꯒ ꯂꯧꯈꯠꯂꯛꯄ ꯃꯇꯝꯗꯅꯦ ꯗꯤꯁꯀ꯭ꯋꯥꯂꯤꯐꯥꯏ ꯆꯠꯇꯣꯏꯁꯦ꯫ ꯑꯗꯨꯅꯦ, ꯑꯗꯨꯅꯦ꯫ ꯁꯦꯀꯦꯟ ꯗꯤꯖꯤꯠꯅꯦ ꯍꯧꯖꯤꯛ ꯂꯥꯛꯀꯗꯣꯏꯁꯦ꯫ 5 ꯂꯥꯛꯑꯦ꯫ 5 ꯑꯣꯏꯇꯥꯔꯗꯤ ꯌꯥꯔꯦ, ꯀ꯭ꯋꯥꯂꯤꯐꯥꯏꯠ ꯑꯣꯏꯔꯦ꯫ 5 ꯂꯥꯛꯑꯦ, ꯑꯍꯥꯟꯕ ꯗꯤꯖꯤꯠꯁꯦ 5 ꯑꯣꯏꯔꯦ꯫ ꯃꯊꯪꯒꯤ ꯗꯤꯖꯤꯠ ꯌꯦꯡꯉꯁꯤ꯫ ꯁꯤ ꯀꯌꯥ ꯑꯣꯏꯗꯣꯏꯅꯣ? 9 ꯑꯣꯏꯗꯣꯏꯅꯤꯀꯣ, ꯑꯌꯥꯝꯕ? 9 ꯑꯣꯏꯗꯣꯏꯅꯤꯀꯣ? 9ꯅꯤꯀꯣ꯫ 9 ꯂꯥꯛꯑꯦ, 590ꯗꯩ ꯍꯧꯔꯦ, 590 ꯁꯝꯊꯤꯡ ꯑꯣꯏꯒꯗꯣꯔꯦ꯫ 591 ꯑꯣꯏꯗꯣꯏꯔꯥ, 92 ꯑꯣꯏꯗꯣꯏꯔꯥ, 93 ꯑꯣꯏꯗꯣꯏꯔꯥ, ꯑꯗꯨꯗꯤ ꯈꯪꯗ꯭ꯔꯦ, ꯌꯦꯡꯃꯤꯟꯅꯔꯁꯤ꯫ 594꯫ ꯁꯤꯗ ꯃꯌꯥꯝ 4ꯁꯤ ꯂꯩꯔꯦꯀꯣ꯫ ꯋꯤꯅꯔ 594ꯁꯦ ꯑꯩꯈꯣꯏꯁꯨ ꯌꯦꯡꯖꯒꯦ, ꯀ꯭ꯔꯣꯁ ꯆꯦꯛ ꯇꯧꯖꯒꯦ꯫ ꯁꯤꯔꯤꯌꯦꯜ ꯅꯝꯕꯔ 594 ꯑꯍꯥꯟꯕ ꯍꯧꯔꯛꯄꯗ ꯌꯥꯎꯔꯝꯃꯅꯤ꯫ 594꯫ ꯂꯣꯏꯇꯣꯡꯕꯝ, ꯀꯩ ꯍꯥꯏꯅꯣ? ꯖꯦꯁꯃꯤꯟ ꯗꯦꯕꯤ, ꯈꯥꯒꯦꯝꯄꯂꯤ ꯄꯟꯊꯛ꯫ ꯈꯥꯒꯦꯝꯄꯂꯤ ꯄꯟꯊꯛ, ꯂꯣꯏꯇꯣꯡꯕꯝ ꯖꯦꯁꯃꯤꯟ, ꯀꯣꯡꯒ꯭ꯔꯦꯆꯨꯂꯦꯁꯟ꯫ ꯑꯩꯈꯣꯏ ꯍꯧꯖꯤꯛꯀꯤꯗꯣ ꯑꯩꯈꯣꯏ ꯀꯟꯁꯣꯂꯦꯁꯟ ꯄ꯭ꯔꯥꯏꯖ ꯅꯝꯕꯔ 4 ꯑꯣꯏꯗꯣꯏꯅꯤꯀꯣ꯫ ꯌꯥꯔꯦ꯫ ꯌꯥꯔꯦ꯫ ꯁꯤ ꯆꯠꯇ꯭ꯔꯦ, ꯆꯠꯇ꯭ꯔꯦ, ꯑꯗꯨꯝ ꯌꯨꯁ ꯇꯧꯔꯒꯨꯝꯁꯤ꯫ ꯂꯤꯈꯠꯁꯦ, ꯍꯥꯞꯆꯜꯂꯁꯤ꯫ ꯃꯌꯥꯝ, ꯍꯧꯖꯤꯛꯀꯤꯗꯣ ꯀꯟꯁꯣꯂꯦꯁꯟ ꯄ꯭ꯔꯥꯏꯖ ꯅꯝꯕꯔ 4ꯅꯤꯀꯣ꯫ ꯉꯁꯥꯏ ꯃꯃꯥꯡꯒꯤꯗꯨꯅ ꯅꯝꯕꯔ 5 ꯑꯣꯏꯕ꯫ ꯂꯣꯏꯇꯣꯡꯕꯝ ꯖꯦꯁꯃꯤꯟ ꯗꯦꯕꯤ, ꯈꯥꯒꯦꯝꯄꯜꯂꯤ ꯄꯟꯊꯛ꯫ ꯀꯣꯜ ꯂꯥꯛꯑꯅꯤ ꯉꯥꯏꯍꯥꯛꯀꯤ ꯃꯇꯨꯡꯗ ꯃꯌꯥꯝ ꯋꯤꯅꯔꯁꯤꯡꯁꯦꯀꯣ꯫ ꯍꯥꯞꯆꯜꯂꯁꯦ ꯃꯁꯤꯡꯁꯤꯡꯁꯦ ꯑꯃꯨꯛ꯫ ꯍꯥꯞꯆꯜꯂꯁꯤ꯫ ꯍꯥꯞꯆꯜꯂꯁꯤ, ꯈꯨꯝꯖꯤꯜꯂꯁꯤ, ꯅꯤꯛꯈꯥꯏꯔꯁꯤ, ꯅꯤꯛꯈꯥꯏꯔꯁꯤ꯫ ꯌꯥꯏ꯫ ꯌꯥꯔꯕ? ꯌꯥꯔꯦ꯫ ꯑꯟꯇꯤ ꯂꯧꯈꯠꯄꯤꯔꯣ꯫ ꯀꯔꯝꯕ ꯂꯧꯈꯠꯂꯤ ꯌꯦꯡꯉꯁꯤ꯫ 0 ꯂꯥꯛꯏ, 0꯫ ꯑꯟꯇꯤꯁꯤ 0 ꯌꯥꯝ ꯄꯥꯝꯕ ꯃꯥꯜꯂꯤ꯫ 0 ꯑꯗꯨꯝ ꯂꯥꯛ ꯂꯩꯔꯦ, 0ꯒ 1ꯒꯒꯤ ꯃꯔꯛꯇ꯫ ꯃꯊꯪ ꯂꯧꯈꯠꯂꯁꯤ꯫ ꯀꯌꯥꯅꯣ? 3꯫ ꯗꯤꯁꯀ꯭ꯋꯥꯂꯤꯐꯥꯏꯗ ꯑꯣꯏꯔꯦ꯫ ꯈꯔ ꯅꯨꯡꯉꯥꯏꯍꯟꯕꯅꯤꯗ ꯀꯥꯏ ꯍꯥꯏꯌꯣ꯫ ꯍꯣꯏ, ꯊꯛ ꯂꯧꯈꯠꯈ꯭ꯔꯗꯤ ꯕꯤꯠꯇꯣ ꯂꯩꯇꯦꯗꯅ꯫ 6 ꯂꯥꯛꯑꯦ, 6 ꯑꯣꯏꯇꯥꯔꯗꯤ ꯌꯥꯔꯦ, ꯚꯦꯂꯤꯠ ꯑꯣꯏꯔꯦ꯫ 600 ꯁꯝꯊꯤꯡ ꯑꯣꯏꯗꯣꯔꯦ ꯍꯟꯗꯛꯀꯤ ꯋꯤꯅꯔꯁꯤꯁꯨꯀꯣ꯫ ꯃꯌꯥꯝ, 6 ꯁꯤꯗ ꯂꯩꯔꯦꯀꯣ꯫ 6 ꯂꯩꯔꯦ꯫ ꯃꯊꯪꯒꯤ ꯆꯦ ꯂꯧꯈꯠꯄꯤꯔꯣ꯫ ꯀꯔꯝꯕ ꯂꯧꯈꯠꯂꯛꯏ ꯌꯦꯡꯁꯤ꯫ 3꯫ 63, 63 ꯑꯣꯏꯗꯣꯔꯦ ꯃꯊꯪꯒꯤ ꯋꯤꯅꯔ꯫ ꯂꯥꯁꯀꯤ ꯁꯦꯔꯤꯁ ꯌꯦꯡꯁꯤ꯫ 630 ꯁꯝꯊꯤꯡ ꯑꯣꯏꯗꯣꯏꯅꯤ꯫ ꯁꯝꯊꯤꯡꯁꯦ ꯀꯩꯅꯣ ꯌꯦꯡꯉꯁꯤꯀꯣ꯫ ꯁꯝꯊꯤꯡ ꯌꯦꯡꯉꯁꯦ꯫ 063꯫ 631꯫ 631 ꯑꯩꯈꯣꯏ ꯌꯦꯡꯕ ꯆꯪꯁꯤꯟꯖꯒꯦ꯫ 631 ꯌꯦꯡꯖꯒꯦ, ꯀꯗꯥꯏꯅꯣ ꯑꯩ ꯄꯥꯖꯒꯦ꯫ 631, 631꯫ 631꯫ 631꯫ ꯁꯤ ꯂꯩꯔꯦ꯫ ꯑꯣꯀꯦ, ꯑꯁꯦꯝ ꯕꯣꯒꯦꯟꯗ꯭ꯔꯣ ꯃꯩꯇꯩ, ꯂꯪꯗꯨꯝ꯫ ꯂꯪꯗꯨꯝ꯫ ꯂꯪꯗꯨꯝ ꯑꯣꯏꯗꯣꯏꯅꯤꯀꯣ꯫ ꯂꯪꯗꯨꯝ꯫ ꯑꯣꯀꯦ, ꯂꯪꯗꯨꯝꯗꯒꯤ ꯑꯁꯦꯝ ꯕꯣꯒꯦꯟꯗ꯭ꯔꯣ ꯃꯩꯇꯩ ꯃꯥꯏ ꯄꯥꯛꯄ ꯑꯣꯏꯕꯤꯔꯦ꯫ ꯀꯣꯡꯒ꯭ꯔꯦꯆꯨꯂꯦꯁꯟ꯫ ꯍꯧꯖꯤꯛ ꯑꯗꯣꯝꯅ ꯋꯤꯅꯔ ꯑꯣꯏꯕꯤꯔꯤꯁꯤ ꯀꯩꯅꯣ ꯑꯣꯏꯗꯣꯏꯅꯤꯀꯣ, ꯑꯩꯈꯣꯏꯒꯤ ꯀꯟꯁꯣꯂꯦꯁꯟ ꯄ꯭ꯔꯥꯏꯖ ꯅꯝꯕꯔ 3꯫ ꯌꯥꯔꯦ, ꯌꯥꯝ ꯅꯨꯡꯉꯥꯏꯔꯦ꯫ ꯍꯥꯞꯆꯜꯂꯁꯦ꯫ ꯍꯧꯖꯤꯛ ꯂꯛꯀꯤ ꯋꯤꯅꯔ ꯃꯉꯥ ꯈꯛꯇꯪ ꯈꯪꯉꯛꯀꯗꯕꯗ ꯉꯥꯏꯔꯦ꯫ ꯀꯟꯁꯣꯂꯦꯁꯟ ꯑꯍꯨꯝ ꯆꯠꯈ꯭ꯔꯦ, ꯑꯗꯨꯒ ꯂꯛꯀꯤ ꯋꯤꯅꯔ ꯊꯥꯔꯠꯅꯦ, ꯁꯦꯀꯦꯟꯅꯦ, ꯐꯥꯔꯁꯅꯦ꯫ ꯁꯤꯒꯤ ꯑꯍꯨꯝꯁꯤꯒ ꯄꯨꯂꯞ ꯋꯥꯠꯄꯅꯤ꯫ ꯌꯥꯔꯦꯀꯣ꯫ ꯍꯧꯔꯁꯦ꯫ ꯑꯗꯣ ꯑꯁꯨꯃꯥꯏꯅ ꯇꯧꯁꯦ, ꯑꯃꯨꯛ ꯑꯣꯟꯊꯣꯛꯅꯁꯦ꯫ ꯑꯟꯇꯤꯁꯦ ꯖꯦꯔꯣ ꯁꯨꯝ ꯂꯧꯈꯠ ꯂꯩꯔꯦꯕꯀꯣ꯫ ꯅꯣꯏꯅꯤ ꯑꯣꯟꯊꯣꯛꯅꯔꯣ, ꯑꯅꯤ ꯑꯣꯟꯊꯣꯛꯅꯔꯣ ꯁꯨꯃꯥꯏꯅ ꯇꯛ ꯇꯛ꯫ ꯁꯤꯒꯤ ꯑꯅꯤꯁꯨ ꯑꯣꯟꯊꯣꯛꯅꯔꯣ, ꯁꯤꯒꯤ ꯑꯅꯤꯁꯨ ꯑꯣꯟꯊꯣꯛꯅꯔꯣ꯫ ꯑꯗꯨꯃꯥꯏꯅ, ꯍꯣꯏ꯫ ꯑꯃꯨꯛ ꯑꯣꯟꯊꯣꯛꯅꯔꯗꯤ ꯕꯤꯠꯇꯣ ꯂꯩꯗꯅ꯫ ꯏꯆꯟꯅ ꯖꯦꯔꯣ ꯂꯧꯈꯠꯂꯛꯄ꯭ꯔꯥ, ꯋꯥꯟ ꯂꯧꯈꯠꯂꯛꯄ꯭ꯔꯥ ꯍꯥꯟꯅ ꯌꯦꯡꯉꯁꯤꯀꯣ꯫ ꯌꯦꯡꯉꯁꯤ꯫ ꯅꯪꯒꯤ ꯗꯥꯎ ꯑꯃꯨꯛ ꯌꯦꯡꯉꯁꯤ꯫ ꯖꯦꯔꯣ ꯂꯥꯛꯄ꯭ꯔꯥ, ꯋꯥꯟ ꯂꯥꯛꯄ꯭ꯔꯥ? ꯌꯦꯡꯗꯕꯤꯗ ꯂꯧꯈꯠꯇꯣꯏꯅꯤ꯫ ꯑꯩꯉꯣꯟꯗ ꯅꯪ ꯌꯦꯡꯗꯕꯤꯗ ꯁꯤꯗ ꯌꯦꯡꯍꯜꯂꯣ꯫ ꯀꯩꯅꯣ ꯌꯦꯡꯒꯦ? ꯖꯦꯔꯣ ꯂꯥꯛꯑꯦ, ꯖꯦꯔꯣ ꯂꯧꯈꯠꯂꯛꯑꯦ, ꯗꯥꯎ ꯌꯥꯔꯦ꯫ ꯌꯦꯡꯗꯕꯤꯗ ꯑꯩꯈꯣꯏꯗ ꯑꯣꯏꯅ ꯗꯥꯏꯔꯦꯛ ꯀꯦꯃꯦꯔꯥꯗ ꯑꯣꯏꯅ ꯁꯣ ꯇꯧꯕꯤꯔꯛꯎꯀꯣ꯫ ꯌꯦꯡꯗꯕꯤꯗ꯫ ꯖꯦꯔꯣ ꯀꯩꯅꯣꯁꯦ? ꯐꯥꯏꯚ꯫ ꯏꯌꯥꯝꯕ ꯐꯥꯏꯚ ꯂꯧꯈꯠꯂꯛꯑꯦ, ꯊꯝꯕꯤꯔꯣ, ꯑꯟꯇꯤ, ꯊꯝꯕꯤꯔꯣ꯫ ꯃꯊꯪꯒꯤ ꯌꯦꯡꯉꯁꯤ꯫ ꯑꯩꯠ꯫ ꯑꯩꯠ ꯂꯧꯈꯠꯂꯛꯑꯦ꯫ ꯍꯧꯖꯤꯛ ꯂꯩꯔꯤꯁꯤ 58 ꯁꯝꯊꯤꯡꯅꯤꯀꯣ, 58 ꯁꯝꯊꯤꯡ꯫ 587, ꯌꯥꯝ ꯐꯖꯩ ꯅꯝꯕꯔꯁꯤ, 587꯫ 587 ꯀꯅꯥ ꯑꯣꯏ ꯌꯦꯡꯃꯤꯟꯅꯁꯤ꯫ ꯎꯔꯤꯈꯤꯟꯕꯝ꯫ ꯎꯔꯤꯈꯤꯟꯕꯝ, ꯄ꯭ꯔꯦꯃꯤꯂꯥ꯫ ꯀꯩꯅꯣ? ꯄ꯭ꯔꯦꯃꯤꯂꯥ꯫ 587, ꯑꯣꯀꯦ꯫ ꯃꯣꯏ ꯄꯨꯂꯞ ꯂꯥꯛꯑꯝꯕ ꯃꯥꯜꯂꯤꯀꯣ, ꯎꯔꯤꯈꯤꯟꯕꯝꯁꯦ ꯄꯔꯦꯡ ꯂꯥꯛꯑꯦ꯫ ꯎꯔꯤꯈꯤꯟꯕꯝ ꯉꯥꯛꯇꯅꯤꯕ ꯂꯥꯛꯏꯁꯦ, 587ꯁꯦ ꯎꯔꯤꯈꯤꯟꯕꯝ, ꯄ꯭ꯔꯦꯃꯤꯂꯥ꯫ ꯄ꯭ꯔꯃꯤꯂꯥ꯫ ꯄ꯭ꯔꯃꯤꯂꯥ꯫ ꯄ꯭ꯔꯃꯤꯂꯥ ꯍꯥꯏꯀꯣ ꯃꯥꯏꯁꯦ꯫ ꯀꯥꯟꯆꯤꯄꯨꯔ MU꯫ Kanchipur MU, MU ꯀꯥꯟꯆꯤꯄꯨꯔꯗꯒꯤ ꯎꯔꯤꯈꯤꯟꯕꯝ ꯄ꯭ꯔꯃꯤꯂꯥꯅ ꯋꯤꯅꯔ ꯑꯣꯏꯔꯦ, ꯂꯛꯀꯤ ꯋꯤꯅꯔ ꯑꯣꯏꯔꯦ꯫ ꯃꯥꯅ ꯂꯛꯀꯤ ꯋꯤꯅꯔ ꯑꯣꯏꯔꯤꯁꯦ ꯀꯟꯁꯣꯂꯦꯁꯟ ꯄ꯭ꯔꯥꯏꯖ ꯅꯝꯕꯔ 2ꯅꯤꯀꯣ꯫ ꯍꯧꯖꯤꯛ ꯀꯟꯁꯣꯂꯦꯁꯟ ꯄ꯭ꯔꯥꯏꯖ ꯅꯝꯕꯔ 5ꯅꯦ, 4ꯅꯦ, 3ꯅꯦ, 2ꯅꯦ ꯆꯠꯈ꯭ꯔꯦ꯫ ꯂꯥꯁ ꯀꯟꯁꯣꯂꯦꯁꯟ ꯄ꯭ꯔꯥꯏꯖ ꯍꯧꯖꯤꯛ ꯂꯧꯈꯠꯂꯛꯀꯗꯧꯔꯦ꯫ ꯃꯌꯥꯝ, ꯏꯟꯗ꯭ꯔꯥꯅꯤ ꯂꯦꯗꯤꯁ ꯑꯦꯛꯁꯀ꯭ꯂꯨꯁꯤꯞꯀꯤ ꯆꯍꯤꯒꯤ ꯑꯣꯏꯅ ꯄꯥꯡꯊꯣꯛꯆꯕ ꯑꯩꯈꯣꯏ ꯌꯥꯝꯅ ꯇꯥꯡꯕ ꯑꯗꯨꯒꯨꯝꯕ ꯑꯩꯈꯣꯏ ꯂꯣꯇ꯭ꯔꯤꯅꯤꯀꯣ꯫ ꯍꯟꯗꯛꯁꯨ ꯑꯝꯇ ꯑꯣꯟꯁꯦ, ꯑꯃꯃꯝ ꯁꯨꯝ ꯑꯣꯟꯁꯦ, ꯕꯤꯠꯇ ꯑꯃꯃꯝ ꯁꯨꯝ ꯁꯤꯐ ꯇꯧꯁꯦ꯫ ꯑꯣꯟꯗ ꯑꯣꯟꯊꯣꯛꯅꯔ ꯂꯣꯏꯔꯦ꯫ ꯑꯗꯣ ꯁꯣꯝ ꯅꯥꯀꯟ ꯏꯆꯟꯒ ꯑꯃꯨꯛ ꯑꯣꯟꯊꯣꯛꯅꯔꯣ, ꯏꯆꯦꯒ ꯇꯧꯔꯒ ꯑꯃꯨꯛ ꯅꯥꯀꯟ ꯅꯥꯀꯟ ꯁꯥꯏꯠ ꯁꯥꯏꯠ ꯑꯣꯟꯊꯣꯛꯅꯔꯣ꯫ ꯃꯌꯥꯝꯗꯁꯨ ꯆꯤꯡꯅꯗ꯭ꯔꯦꯗꯅ ꯑꯗꯨꯏꯗꯤ꯫ ꯑꯩꯁ, ꯃꯣꯏꯁꯦ ꯁꯦꯡꯅ ꯇꯧꯏꯍꯦ ꯀꯥꯏ ꯍꯥꯏꯅ꯫ ꯁꯤ ꯌꯦꯡꯕꯤꯔꯣ, ꯑꯍꯥꯟꯕ ꯂꯧꯈꯠꯂꯁꯦ꯫ ꯅꯝꯕꯔ 1, 1 ꯂꯥꯛꯑꯦ, 1 ꯚꯦꯂꯤꯠ ꯑꯣꯏꯈ꯭ꯔꯦ, 1 ꯑꯣꯏꯔꯒꯗꯤ ꯚꯦꯂꯤꯠ ꯑꯣꯏꯔꯦ꯫ 1 ꯂꯧꯈ꯭ꯔꯦ꯫ ꯃꯊꯪꯗ ꯁꯤ ꯂꯥꯏꯟ ꯆꯤꯡꯗ꯭ꯔꯦ, ꯀꯩꯅꯣ ꯑꯣꯏꯗꯣꯏꯅꯤꯀꯣ, 9 ꯑꯣꯏꯗꯣꯏꯅꯤꯀꯣ, 9 ꯑꯣꯏꯗꯣꯏꯅꯦ꯫ 19 ꯂꯩꯈ꯭ꯔꯦ꯫ ꯃꯊꯪ ꯏꯆꯟ ꯂꯧꯈꯠꯂꯣ꯫ 19, 190, 0 ꯂꯧꯈꯠꯂꯛꯑꯦ꯫ ꯍꯥ? 19 ꯌꯥꯎꯗꯦꯕ꯫ ꯑꯣꯀꯦ, ꯑꯣꯀꯦ, ꯑꯣꯀꯦ꯫ ꯑꯗꯨ ꯑꯣꯏꯇꯥꯔꯒꯗꯤ ꯁꯦ, ꯁꯤꯒꯤꯗꯣ ꯑꯃꯨꯛ ꯂꯧꯈꯠꯁꯦ꯫ ꯁꯤꯒꯤꯗꯣ ꯑꯗꯨꯝ ꯊꯝꯃꯣ ꯌꯥꯔꯦ꯫ ꯁꯦ, ꯁꯤꯒꯤꯗꯣ ꯂꯧꯈꯠꯂꯁꯦ꯫ ꯁꯤꯒꯤꯗꯣ ꯑꯃꯒ ꯂꯧꯈꯠꯂꯁꯦ꯫ ꯁꯦꯀꯦꯟ ꯗꯤꯖꯤꯠꯀꯤꯁꯦ ꯑꯗꯨ ꯊꯝꯃꯗꯕꯅꯦ, ꯑꯗꯨ ꯑꯃ ꯂꯧꯈꯠꯂꯗꯕꯅꯦ꯫ 16, 6 ꯚꯦꯂꯤꯗ ꯑꯣꯏꯀꯣ? ꯑꯣꯏꯗꯦ, ꯑꯣꯏꯗꯦ꯫ ꯑꯃꯨꯛꯀ ꯇꯧꯔꯁꯦ꯫ ꯑꯃꯨꯛꯀ ꯅꯨꯡꯉꯥꯏ, ꯃꯤ ꯁꯤꯜꯂꯛꯄꯁꯦ ꯃꯈꯟ ꯃꯈꯟꯅꯤ ꯔꯤꯖꯜꯁꯦ꯫ ꯌꯥꯎꯗꯦ꯫ 18 ꯌꯥꯎꯗ꯭ꯔꯦꯀꯣ? 18 ꯌꯥꯎꯗ꯭ꯔꯦ꯫ 1 ꯂꯥꯛꯄꯁꯦ ꯕꯦꯔꯥ ꯌꯥꯝ ꯀꯥꯏꯌꯦꯕ꯫ 18 ꯌꯥꯎꯗ꯭ꯔꯦ꯫ ꯃꯊꯪ ꯀꯩ ꯂꯥꯛꯏ ꯌꯦꯡꯁꯤ꯫ 10꯫ 10ꯗꯤ ꯌꯥꯎꯔꯦꯀꯣ? 10 ꯌꯥꯎꯔꯦ꯫ 10 ꯌꯥꯎꯔꯦ꯫ 1008, ꯑꯩꯈꯣꯏ 10 ꯌꯥꯎꯔꯦ꯫ 1000 ꯑꯅꯤ ꯊꯪꯅꯔꯦꯀꯣ, ꯏꯌꯥꯝꯕ? 0 ꯑꯣꯜꯔꯦꯗꯤ ꯍꯥꯟꯅ ꯄꯤꯛ ꯇꯧꯈ꯭ꯔꯕꯅꯤ꯫ 100 ꯂꯥꯛꯑꯦ꯫ ꯂꯥꯁ ꯗꯤꯖꯤꯠ ꯌꯦꯡꯉꯁꯤ꯫ ꯂꯥꯁ ꯗꯤꯖꯤꯠ ꯑꯟꯇꯤꯒꯤ ꯀꯩꯅꯣ ꯂꯥꯛꯄꯗꯣ? ꯀꯩꯅꯣ? 1006 ꯑꯣꯏꯗꯣꯏꯕ꯫ 66꯫ ꯃꯈꯥ ꯀꯛꯏꯗꯣ꯫ ꯃꯌꯥꯝ 1006ꯅꯤꯀꯣ꯫ ꯀꯅꯥ ꯂꯥꯛꯑꯦ, ꯏꯌꯥꯝꯕ ꯌꯦꯡꯕꯤꯔꯣ꯫ KH ꯁꯣꯔꯣꯖꯤꯅꯤ ꯗꯦꯕꯤ꯫ 1006, ꯑꯣꯀꯦ꯫ KH Sarojini Devi. ꯋꯥꯡꯈꯩ꯫ ꯋꯥꯡꯈꯩ꯫ ꯋꯥꯡꯈꯩꯗꯒꯤ KH Sarojini ꯗꯦꯕꯤꯅ ꯑꯩꯈꯣꯏꯒꯤ ꯀꯟꯁꯣꯂꯦꯁꯟ ꯄ꯭ꯔꯥꯏꯖꯀꯤ ꯃꯀꯣꯛꯇ ꯂꯩꯔꯦ ꯍꯧꯖꯤꯛ꯫ ꯐꯤꯐꯅꯦ, ꯐꯣꯔꯠꯅꯦ, ꯊꯔꯠꯅꯦ, ꯁꯦꯀꯦꯟꯅꯦ, ꯐꯥꯔꯁꯅꯦ꯫ ꯍꯧꯖꯤꯛꯀꯤꯗꯣ ꯑꯩꯈꯣꯏꯒꯤ ꯀꯟꯁꯣꯂꯦꯁꯟ ꯄ꯭ꯔꯥꯏꯖꯀꯤ ꯐꯥꯔꯁ ꯇꯥꯈ꯭ꯔꯦꯀꯣ꯫ ꯑꯃꯨꯛ ꯍꯥꯞꯄꯁꯦ꯫ ꯑꯃꯨꯛ ꯑꯣꯟꯊꯣꯛꯅꯔꯁꯤ, ꯁꯤ ꯑꯅꯤꯁꯦ ꯑꯣꯟꯊꯣꯛꯅꯔꯁꯤ, ꯁꯤ ꯑꯅꯤꯁꯦ ꯑꯣꯟꯊꯣꯛꯅꯔꯁꯤ꯫ ꯁꯨꯃꯥꯏꯅ꯫ ꯌꯥꯔꯦ, ꯌꯥꯔꯦ, ꯑꯗꯨꯝ ꯂꯩꯕꯤꯔꯣ꯫ ꯁꯤ ꯑꯅꯤꯁꯦ ꯑꯣꯟꯊꯣꯛꯅꯕꯤꯔꯣ꯫ ꯅꯣꯏ ꯑꯅꯤ ꯁꯨꯃꯥꯏꯅ, ꯑꯟꯇꯤꯒ ꯁꯨꯃꯥꯏꯅ꯫ ꯑꯗꯨꯝ ꯏꯆꯦꯅ ꯁꯤ ꯂꯩꯕꯤꯔꯣ꯫ ꯏꯆꯦꯅ ꯁꯣꯝ ꯅꯥꯀꯟ ꯂꯩꯕꯤꯔꯣ꯫ ꯀꯩꯕ ꯏꯌꯥꯝꯕ? ꯌꯥꯏ, ꯌꯥꯏ꯫ ꯐꯥꯔꯁ, ꯁꯦꯀꯦꯟ, ꯊꯥꯔꯠꯅꯦꯕ ꯋꯥꯠꯂꯤꯁꯦ꯫ ꯊꯥꯔꯠ ꯍꯥꯟꯅ ꯂꯧꯈꯠꯂꯗꯣꯏ ꯅꯠꯇ꯭ꯔꯣ? ꯊꯥꯔꯠ ꯍꯥꯟꯅ ꯂꯧꯈꯠꯂꯁꯦ꯫ ꯑꯗꯨ ꯑꯣꯏꯇꯥꯔꯒꯗꯤ ꯂꯧꯈꯠꯂꯁꯦ꯫ ꯐꯥꯔꯁ ꯗꯤꯖꯤꯠ, ꯐꯥꯔꯁ ꯗꯤꯖꯤꯠ ꯂꯥꯛꯑꯁꯤ꯫ ꯃꯤꯠ ꯎꯏꯁꯜꯂꯒ ꯂꯧꯊꯣꯛꯄꯤꯌꯨ ꯃꯌꯥꯝꯒꯤ ꯕꯤꯠꯇ꯫ ꯃꯊꯛꯇ ꯈꯔ ꯂꯪꯈꯠꯂ ꯑꯣꯠꯈꯥꯏꯕꯤꯌꯨꯅꯦ꯫ ꯑꯗꯨꯒ ꯃꯌꯥꯝ ꯃꯤꯠ ꯎꯏꯁꯜꯂꯒ ꯃꯌꯥꯝ ꯃꯥꯡꯗ ꯊꯥꯡꯒꯠꯂꯒ ꯂꯧꯈꯠꯄꯤꯔꯛꯑꯣ꯫ ꯑꯍꯥꯟꯕꯁꯤ ꯃꯌꯥꯝ 0 ꯂꯥꯛꯑꯦ꯫ ꯌꯥꯔꯦ, ꯀ꯭ꯋꯥꯂꯤꯐꯥꯏ ꯑꯣꯏꯔꯦ꯫ ꯃꯊꯪꯒꯤ ꯗꯤꯖꯤꯠ ꯑꯃꯨꯛ ꯌꯦꯡꯁꯤ꯫ 0, 0, 0, ꯅꯝꯕꯔ 6꯫ 600 ꯁꯦꯔꯤꯁꯇ ꯂꯥꯛꯀꯗꯧꯔꯦ ꯏꯌꯥꯝꯕ, ꯂꯛꯀꯤ ꯋꯤꯅꯔꯁꯤ 600 ꯁꯦꯔꯤꯁꯇ ꯂꯥꯛꯀꯗꯧꯔꯦ꯫ 600 ꯁꯦꯔꯤꯁꯇ ꯑꯟꯇꯤꯅ ꯀꯌꯥ ꯄꯨꯈꯠꯂꯛꯏ ꯌꯦꯡꯉꯁꯤ꯫ 3, 3, 3, 3, 3, 3 ꯄꯨꯈꯠꯂꯛꯑꯦ꯫ 063, 630 ꯁꯝꯊꯤꯡ ꯂꯥꯛꯀꯗꯧꯔꯦ, ꯁꯝꯊꯤꯡ ꯂꯥꯛꯀꯗꯧꯔꯦ꯫ ꯌꯦꯡꯉꯁꯤ ꯁꯣꯝ ꯅꯥꯀꯟꯗ ꯏꯆꯟꯅ ꯀꯩ ꯂꯧꯈꯠꯂꯛꯄ꯫ 3, 633, ꯊꯥꯔꯠ ꯄ꯭ꯔꯥꯏꯖ꯫ 0633꯫ KH Sanjana. KH ꯑꯝꯇ ꯌꯦꯡꯖꯒꯦꯀꯣ꯫ ꯋꯥꯡꯕꯜ꯫ KH Sanjana ꯋꯥꯡꯕꯜꯗꯒꯤ ꯂꯥꯞꯅ ꯌꯥꯎꯔꯛꯏꯀꯣ꯫ ꯅꯨꯡꯉꯥꯏ꯫ KH Sanjana ꯂꯛꯀꯤ ꯋꯤꯅꯔ ꯑꯣꯏꯔꯦ, ꯊꯥꯔꯠ ꯄ꯭ꯔꯥꯏꯖ ꯐꯪꯉꯦ꯫ ꯀꯪꯒ꯭ꯔꯦꯆꯨꯂꯦꯁꯟ꯫ ꯃꯥꯏ ꯄꯥꯛꯄ ꯑꯣꯏꯕꯤꯕꯒꯤꯗꯃꯛꯇ ꯃꯊꯪꯗꯁꯨ ꯏꯟꯗ꯭ꯔꯥꯅꯤ ꯂꯦꯗꯤꯁ ꯑꯦꯛꯁꯀ꯭ꯂꯨꯁꯤꯞꯇꯒꯤ ꯄꯣꯠ ꯆꯩ ꯃꯌꯥꯝ ꯂꯩꯕꯤꯔꯒ ꯃꯥꯏ ꯄꯥꯛꯄ ꯑꯣꯏꯕꯤꯌꯨ, ꯍꯦꯟꯅ ꯍꯦꯟꯅ ꯆꯥꯎꯈꯠꯄ, ꯍꯦꯟꯅ ꯍꯦꯟꯅ ꯅꯨꯡꯉꯥꯏꯕ ꯑꯣꯏꯕꯤꯌꯨ ꯍꯥꯏꯕꯁꯤ ꯑꯩꯈꯣꯏ ꯁꯤ ꯃꯩꯁ꯭ꯔꯤꯁꯤ ꯃꯥꯏꯀꯩꯗꯒꯤ ꯊꯝꯖꯔꯤ꯫ ꯑꯃꯨꯛ ꯑꯣꯟꯊꯣꯛꯅꯔꯁꯦ꯫ ꯃꯐꯝ, ꯅꯪꯅ ꯁꯣꯝ ꯅꯥꯀꯟ ꯃꯇꯥꯏꯗ ꯑꯃꯨꯛ ꯂꯥꯛꯑꯣ꯫ ꯁꯨꯝ ꯏꯆꯦꯅ ꯁꯣꯝ ꯅꯥꯀꯟ ꯂꯥꯛꯄꯤꯔꯣ꯫ ꯁꯨꯝ ꯂꯦꯡꯕꯩ ꯋꯥꯅꯤꯗ, ꯃꯐꯝꯗꯣ ꯈꯔ ꯈꯔ ꯕꯤꯠꯀꯤ ꯋꯥꯅꯤꯗ꯫ ꯐꯥꯔꯁꯇ ꯏꯆꯟꯅ ꯂꯧꯈꯠꯂꯁꯤ꯫ ꯃꯔꯨ ꯑꯅꯤꯅꯦ ꯅꯪꯅ ꯄꯥꯏꯗꯣ, ꯑꯅꯤꯅꯦ꯫ ꯍꯣꯏ꯫ ꯑꯗꯣ ꯁꯨꯃꯥꯏꯅ ꯇꯧꯁꯦ, ꯑꯕꯣꯛꯁꯦ ꯁꯤ ꯈꯜꯍꯟꯁꯦ ꯑꯍꯥꯟꯕꯁꯦ꯫ ꯑꯕꯣꯛ ꯃꯤꯠ ꯎꯏꯁꯜꯂ ꯈꯟꯖꯟꯕꯤꯌꯨ꯫ ꯈꯟꯖꯟꯕꯤꯌꯨ꯫ ꯃꯤꯠ ꯎꯏꯁꯜꯂꯒ ꯑꯍꯥꯟꯕ ꯀꯩ ꯂꯧꯈꯠꯂꯛꯏ ꯌꯦꯡꯁꯤꯀꯣ, ꯑꯕꯣꯛꯀꯤ ꯑꯄꯥꯝꯕ꯫ ꯀꯩ ꯂꯥꯛꯏ? 0 ꯂꯥꯛꯑꯦ꯫ 0ꯒꯤ ꯁꯦꯔꯤꯁ ꯆꯠꯀꯗꯧꯔꯦ꯫ ꯃꯊꯪꯁꯤ ꯑꯝꯇ ꯌꯦꯡꯕꯤꯔꯣ꯫ ꯀꯌꯥ ꯂꯥꯛꯏ ꯌꯦꯡꯉꯁꯤ꯫ ꯀꯌꯥ ꯂꯥꯛꯏ? 4, 4꯫ 400 ꯁꯝꯊꯤꯡ ꯑꯣꯏꯗꯣꯔꯦ꯫ 4 ꯁꯦꯔꯤꯁꯇ ꯂꯥꯛꯈ꯭ꯔꯦ꯫ 4 ꯁꯦꯔꯤꯁꯇ꯫ ꯍꯥ꯫ ꯑꯣꯀꯦ, 4 ꯁꯦꯔꯤꯁꯇꯤ ꯚꯦꯂꯤꯗ ꯑꯣꯏꯗ꯭ꯔꯦ꯫ ꯚꯦꯂꯤꯗ ꯑꯣꯏꯗ꯭ꯔꯦ꯫ ꯑꯗꯣ ꯑꯃꯨꯛꯀ ꯍꯟꯅ ꯂꯧꯈꯠꯂꯁꯤ꯫ ꯃꯊꯪꯁꯤ ꯀꯔꯤ ꯂꯥꯛꯏ? 9꯫ 9 ꯁꯦꯔꯤꯁꯇꯤ ꯚꯦꯂꯤꯗ ꯑꯣꯏꯔꯦ, ꯑꯗꯨꯅ 9 ꯁꯦꯔꯤꯁꯇꯤ ꯄꯤꯛ ꯇꯧꯔꯅꯤ꯫ 900ꯀ ꯁꯝꯊꯤꯡ ꯑꯣꯏꯔꯅꯤꯀꯣ ꯃꯌꯥꯝ ꯗꯤꯖꯤꯠꯁꯦ꯫ ꯃꯊꯪꯒꯤ ꯗꯤꯖꯤꯠ ꯑꯃꯨꯛ ꯂꯧꯈꯠꯂꯁꯤ꯫ ꯁꯦꯀꯦꯟ ꯄ꯭ꯔꯥꯏꯖꯅꯦ꯫ ꯁꯦꯀꯦꯟ ꯄ꯭ꯔꯥꯏꯖ꯫ 0꯫ 90, 900ꯀ ꯀꯌꯥꯅꯣꯝ ꯑꯣꯏꯗꯣꯔꯦ? 90, ꯁꯤꯡꯒꯜ ꯅꯝꯕꯔ, ꯁꯤꯡꯒꯜ ꯅꯝꯕꯔ ꯆꯤꯡꯈꯠꯂꯁꯦ꯫ ꯀꯔꯝꯕ ꯂꯥꯛꯁꯤ ꯌꯦꯡꯁꯤꯀꯣ꯫ ꯁꯤꯡꯒꯜ ꯅꯝꯕꯔ 8, 6, ꯅꯣ, ꯅꯣ, ꯅꯣ꯫ ꯁꯤꯒꯤꯗꯣ, 908, 908, 908ꯁꯦ ꯀꯅꯥ ꯂꯥꯛꯏ? ꯑꯣꯀ꯭ꯔꯝ ꯏꯂꯤꯖꯥ, ꯄꯣꯔꯣꯝꯄꯥꯠ꯫ ꯑꯣꯀ꯭ꯔꯝ ꯏꯂꯤꯅꯥ ꯍꯥꯏꯔꯣ, ꯏꯂꯤꯖꯥ ꯍꯥꯏꯔꯣ? ꯏꯂꯤꯅꯥ, ꯏꯂꯤꯅꯥ꯫ ꯑꯣꯀ꯭ꯔꯝ ꯏꯂꯤꯅꯥ ꯀꯣ, ꯑꯣꯀ꯭ꯔꯝ ꯏꯂꯤꯅꯥ ꯄꯣꯔꯣꯝꯄꯥꯠ ꯑꯣꯏꯒꯗꯣꯏꯕ꯫ ꯃꯣꯕꯥꯏꯜ ꯅꯝꯕꯔꯁꯤꯡ ꯂꯣꯏꯅ ꯌꯥꯎꯏ ꯃꯌꯥꯝ, ꯑꯗꯣ ꯉꯥꯏꯍꯥꯛꯀꯤ ꯃꯇꯨꯡꯗ ꯑꯩꯈꯣꯏꯅ ꯀꯣꯜ ꯇꯧꯔꯒ, ꯀꯩ ꯅꯨꯃꯤꯠꯇꯅꯣ ꯄ꯭ꯔꯥꯏꯖ ꯌꯦꯟꯊꯣꯛꯇꯣꯏꯗꯣ ꯏꯌꯥꯝꯕ? ꯁꯟꯗꯦ ꯅꯨꯃꯤꯠꯇ ꯌꯦꯟꯊꯣꯛꯀꯗꯣꯏꯕ ꯄ꯭ꯔꯥꯏꯖꯁꯦ꯫ ꯁꯟꯗꯦ ꯍꯥꯏꯁꯦ ꯍꯌꯦꯡꯂꯣ, ꯃꯊꯪꯒꯤ ꯁꯟꯗꯦꯔꯣ? 26ꯇ꯫ ꯑꯣꯀꯦ, 26ꯇ ꯌꯦꯟꯊꯣꯛꯀꯗꯣꯏꯕ꯫ ꯍꯌꯦꯡꯃꯛꯇꯤ ꯅꯪꯉꯔꯣꯏ, ꯀꯩꯅꯣꯗ ꯄ꯭ꯔꯥꯏꯖꯁꯦ ꯌꯥꯝ ꯆꯥꯎꯕ, ꯑꯗꯨꯅ ꯁꯦꯝ ꯁꯥꯅ ꯍꯣꯠꯅꯕꯗꯀꯣ꯫ ꯍꯣꯏ꯫ ꯂꯥꯛꯑꯣ, ꯂꯥꯛꯑꯣ꯫ ꯐꯥꯔꯁ ꯍꯧꯖꯤꯛ ꯑꯃꯈꯛꯇ ꯉꯥꯏꯔꯦ꯫ ꯐꯥꯔꯁ ꯄ꯭ꯔꯥꯏꯖ꯫ ꯏꯌꯥꯝꯕꯁꯨ, ꯏꯌꯥꯝꯕ ꯒꯣꯄꯥꯜꯁꯨ ꯌꯥꯎꯕꯤꯔꯣ꯫ ꯏꯌꯥꯝꯕ ꯒꯣꯄꯥꯜ ꯌꯥꯎꯕꯤꯔꯣ꯫ ꯂꯥꯁꯀꯤ ꯄ꯭ꯔꯥꯏꯖꯁꯤ ꯏꯌꯥꯝꯕ ꯒꯣꯄꯥꯜ ꯂꯧꯈꯠꯄꯤ ꯇꯥꯔꯦ꯫ ꯃꯌꯥꯝꯒꯤ ꯁꯦꯕꯥ ꯇꯧꯕꯤꯔꯒ ꯏꯟꯗ꯭ꯔꯥꯅꯤ ꯂꯦꯗꯤꯁ ꯑꯦꯛꯁꯀ꯭ꯂꯨꯁꯤꯞꯁꯤꯗ ꯑꯩꯈꯣꯏ ꯀꯁꯇꯃꯔ ꯈꯨꯗꯤꯡꯃꯛꯀꯤ ꯑꯋꯥꯠ ꯑꯄꯥ ꯌꯦꯡꯂꯒ ꯑꯩꯈꯣꯏ ꯂꯩꯕꯤꯔꯤꯕꯅꯤ꯫ ꯌꯥꯝ ꯀ꯭ꯔꯤꯇꯤꯀꯦꯜ ꯑꯣꯏꯕ 0ꯒ 1ꯒꯒꯤ ꯅꯝꯕꯔꯅ ꯑꯟꯇꯤꯅ ꯂꯧꯈꯠꯄꯤꯔꯅꯤ꯫ ꯔꯤꯖꯜ ꯍꯥꯏꯇꯥꯔꯦꯀꯣ, ꯔꯤꯖꯜꯕꯨꯗꯤ ꯉꯁꯤ ꯈꯪꯉꯅꯤꯗꯅ꯫ ꯔꯤꯖꯜꯄꯨꯗꯤ ꯍꯧꯖꯤꯛ ꯑꯗꯨꯝ ꯍꯥꯏꯗꯣꯛ ꯁꯟꯗꯦ 26ꯇ꯫ ꯁꯟꯗꯦ, ꯁꯟꯗꯦ꯫ ꯄ꯭ꯔꯥꯏꯖ ꯗꯤꯁꯇ꯭ꯔꯤꯕ꯭ꯌꯨꯁꯟꯁꯦ ꯁꯟꯗꯦꯗ ꯑꯣꯏꯗꯣꯏꯕ, 26ꯇ꯫ ꯑꯗꯨ ꯃꯊꯛꯇ ꯍꯥꯡꯗꯣꯛꯄꯤꯌꯣ꯫ ꯃꯌꯥꯝ, ꯂꯥꯁ ꯂꯛꯀꯤ ꯋꯤꯅꯔ ꯑꯃꯈꯛꯇ ꯉꯥꯏꯔꯦꯀꯣ ꯂꯧꯈꯠꯂꯛꯀꯗꯣꯏꯁꯦ꯫ ꯏꯟꯗ꯭ꯔꯥꯅꯤ ꯂꯦꯗꯤꯁ ꯑꯦꯛꯁꯀ꯭ꯂꯨꯁꯤꯞꯀꯤ ꯃꯌꯥꯝ, ꯑꯩꯈꯣꯏꯒꯤ ꯁꯦꯀꯦꯟ ꯂꯛꯀꯤ ꯗ꯭ꯔꯣꯅꯤ, ꯃꯃꯥꯡꯗ ꯑꯃꯨꯔꯛ ꯄꯥꯡꯊꯣꯛꯈ꯭ꯔꯦ꯫ ꯑꯩꯈꯣꯏꯅꯁꯨ ꯑꯗꯨꯃꯛ ꯂꯥꯏꯚ ꯊꯥꯖꯕꯅꯤ꯫ ꯍꯤꯌꯥꯡꯒꯩꯒꯤ ꯂꯥꯏꯕꯛ ꯐꯕꯤ ꯅꯤꯉꯣꯜ 2022 ꯍꯥꯏꯅ ꯃꯤꯡꯊꯣꯟꯖꯕꯅꯤꯀꯣ꯫ ꯑꯗꯣ ꯂꯛꯀꯤ ꯋꯤꯅꯔꯁꯤꯡꯁꯤꯒꯤ ꯑꯩꯈꯣꯏ ꯄ꯭ꯔꯥꯏꯖ ꯗꯤꯁꯇ꯭ꯔꯤꯕ꯭ꯌꯨꯁꯟꯁꯦ 26 ꯃꯥꯔꯆꯇ ꯑꯣꯏꯒꯗꯣꯏꯅꯤ꯫ 26 ꯃꯥꯔꯆꯇ ꯑꯩꯈꯣꯏ ꯀꯩꯅꯣꯅꯤ, ꯄ꯭ꯔꯥꯏꯖ ꯗꯤꯁꯇ꯭ꯔꯤꯕ꯭ꯌꯨꯁꯟ ꯂꯥꯛꯀꯗꯣꯏꯅꯤ꯫ ꯁꯟꯗꯦ ꯇꯥꯕꯅꯤ 26 ꯃꯥꯔꯆꯁꯦ꯫ ꯑꯗꯣ ꯁꯤꯗ ꯑꯩꯈꯣꯏꯅꯁꯨ ꯋꯤꯅꯔꯁꯤꯡꯗꯨꯗ ꯀꯣꯜ ꯇꯧꯔꯛꯂꯒꯅꯤ, ꯑꯗꯨꯒ ꯍꯦꯟ ꯑꯣꯚꯔ ꯇꯧꯒꯗꯣꯏꯅꯦ꯫ ꯑꯗꯣ ꯉꯁꯥꯏꯒꯤ ꯐꯥꯔꯁ ꯗꯤꯖꯤꯠ ꯂꯧꯈꯠꯂꯁꯦ꯫ ꯑꯗꯩ ꯐꯥꯔꯁ ꯗꯤꯖꯤꯠ ꯂꯧꯈꯠꯂꯁꯦ꯫ ꯂꯥꯏꯕꯛ ꯐꯕꯤ ꯀꯅꯥ ꯑꯣꯏꯗꯣꯏꯅꯣ ꯆꯤꯡꯈꯠꯂꯁꯤ꯫ First prize. ꯑꯍꯥꯟꯕ 0꯫ ꯉꯁꯤꯗꯤ 0 ꯌꯥꯝ ꯆꯠꯂꯤꯀꯣ꯫ 0ꯒꯤ ꯁꯦꯔꯤꯁ ꯌꯥꯝ ꯂꯥꯛꯏ꯫ 0ꯁꯤ ꯗꯥꯎ ꯌꯥꯝ ꯌꯥꯕꯖꯥꯠꯅꯤ ꯍꯟꯗꯛꯇꯤ꯫ ꯆꯪꯒꯤ ꯌꯦꯡꯉꯁꯤ꯫ ꯆꯤꯡꯈꯠꯂꯣ, ꯆꯤꯡꯈꯠꯂꯣ꯫ ꯐꯥꯎꯗꯣꯏꯅꯦ, ꯐꯥꯎꯗꯣꯏꯅꯦ꯫ ꯆꯤꯡꯈꯠꯂꯣ꯫ 3! 3 ꯑꯣꯏꯔꯦ꯫ 300ꯀ ꯗꯤꯖꯤꯠ ꯃꯇꯨꯡꯗ ꯀꯩ ꯀꯩ ꯂꯥꯛꯁꯤ ꯌꯦꯡꯁꯤꯀꯣ꯫ 300ꯇꯤ ꯂꯩꯇ꯭ꯔꯦ꯫ 300 ꯂꯩꯇ꯭ꯔꯦ꯫ ꯑꯗꯨꯅ ꯑꯃꯨꯛꯀ ꯍꯟꯅ ꯈꯟꯒꯠꯂꯣ ꯍꯥꯏꯔꯦ꯫ ꯑꯃꯨꯛꯀ ꯑꯣꯜꯂꯣ꯫ ꯑꯣꯈꯥꯏꯌꯣ, ꯂꯪꯒꯥꯏꯔ ꯑꯣꯈꯥꯏꯌꯣ, ꯗꯥꯛ ꯗꯥꯛ ꯑꯅ꯫ 6 ꯂꯥꯛꯑꯦ, 6 ꯚꯦꯂꯤꯗ ꯑꯣꯏꯈ꯭ꯔꯦ, 600ꯀꯤ ꯁꯦꯔꯤꯁꯇ ꯂꯥꯛꯈ꯭ꯔꯦ꯫ ꯃꯊꯪ ꯏꯆꯦꯗ ꯂꯥꯛꯄꯤꯔꯣ꯫ 600ꯀꯤ ꯁꯦꯔꯤꯁꯇꯅꯤꯀꯣ ꯂꯥꯛꯏꯁꯦ꯫ ꯗꯤꯖꯤꯠ ꯑꯅꯤ ꯋꯥꯠꯂꯤ ꯂꯧꯈꯠꯀꯗꯕ꯫ ꯂꯧꯈꯠꯄꯤꯔꯣ, ꯃꯤꯠ ꯎꯏꯁꯜꯂꯒ, ꯃꯤꯠ ꯅꯥ ꯆꯦꯖꯦꯠ ꯎꯏꯁꯜꯂꯒ ꯋꯤꯅꯔ ꯑꯣꯏꯖꯔꯣ ꯍꯥꯏꯗꯅ ꯋꯤꯁ ꯄꯤꯔꯒꯀꯣ꯫ ꯂꯛꯀꯤ ꯋꯤꯅꯔꯅꯤ, ꯋꯥꯟ ꯑꯣꯐ the biggest ꯄ꯭ꯔꯥꯏꯖꯅꯤ꯫ ꯏꯟꯗ꯭ꯔꯥꯅꯤ ladies ꯑꯦꯛꯁꯀ꯭ꯂꯨꯁꯤꯞꯅ sponsor ꯇꯧꯕ ꯄ꯭ꯔꯥꯏꯖꯇ 2, 62, 62 ꯂꯥꯛꯀꯗꯧꯔꯦ, 62꯫ 6ꯀ 2ꯒ ꯂꯩꯈ꯭ꯔꯦ ꯍꯧꯖꯤꯛ, 062ꯅꯤ꯫ ꯑꯗꯨꯒ ꯂꯥꯁ ꯂꯛꯀꯤ ꯋꯤꯅꯔꯁꯤ 062꯫ 600 ꯁꯝꯊꯤꯡ ꯂꯩꯔꯦ꯫ ꯏꯌꯥꯝꯕꯅ ꯂꯧꯈꯠꯄꯤꯔꯣ꯫ ꯂꯥꯁ ꯗꯤꯖꯤꯠꯁꯤ ꯀꯅꯥ ꯑꯣꯏꯒꯗꯣꯏꯅꯣ ꯌꯦꯡꯉꯁꯤꯀꯣ꯫ ꯂꯥꯁ ꯗꯤꯖꯤꯠ ꯏꯌꯥꯝꯕꯅ ꯀꯅꯥ ꯂꯧꯈꯠꯂꯛꯄꯅꯣ ꯌꯦꯡꯉꯁꯤ꯫ ꯌꯦꯡꯉꯁꯤ꯫ 062, 62 ꯀꯅꯥ ꯂꯥꯛꯏ ꯌꯦꯡꯉꯁꯤ꯫ 62꯫ ꯍꯣꯏ꯫ ꯐꯥꯎꯔꯗꯕꯅꯦ, ꯐꯥꯎꯔꯗꯕꯅꯦ꯫ ꯏꯌꯥꯝꯕꯅ ꯂꯧꯈꯠꯂꯛꯄꯗꯣ ꯋꯤꯅꯔ ꯑꯣꯏꯗꯣꯏꯅꯦ꯫ ꯑꯣꯈꯥꯏꯕꯤꯔꯣ꯫ ꯃꯤꯠ ꯅꯥ ꯆꯦꯖꯦꯠ ꯎꯏꯁꯜꯂ ꯂꯧꯈꯠꯄꯤꯔꯣꯀꯣ, ꯏꯌꯥꯝꯕ꯫ ꯌꯥꯗ꯭ꯔꯣ ꯃꯌꯥꯝ? ꯌꯥꯔꯅꯤ, ꯌꯥꯔꯅꯤ, ꯂꯧꯈꯠꯂꯁꯦ꯫ ꯑꯣꯈꯥꯏꯕꯤꯔꯣ꯫ ꯈꯔ ꯕꯤꯠꯇꯣ꯫ ꯂꯛꯀꯤ ꯋꯤꯅꯔ ꯃꯌꯥꯝ, ꯑꯩꯈꯣꯏꯒꯤ ꯏꯟꯗ꯭ꯔꯥꯅꯤ ꯂꯦꯗꯤꯁ ꯑꯦꯛꯁꯀ꯭ꯂꯨꯁꯤꯞꯇ ꯂꯥꯛꯄꯤꯕ ꯀꯁꯇꯃꯔ ꯂꯤꯁꯤꯡ ꯂꯤꯁꯤꯡꯁꯦ, ꯁꯤꯗꯒꯤ ꯈ꯭ꯋꯥꯏꯗꯒꯤ ꯗꯥꯎ ꯌꯥꯕ ꯑꯗꯨꯒꯨꯝꯕ ꯑꯩꯈꯣꯏꯒꯤ ꯀꯁꯇꯃꯔꯅꯤ ꯍꯧꯖꯤꯛ ꯂꯧꯈꯠꯂꯛꯀꯗꯧꯔꯤꯕ ꯅꯝꯕꯔꯁꯤ 62 ꯁꯝꯊꯤꯡ ꯑꯣꯏꯔꯅꯤ꯫ ꯂꯥꯁ ꯗꯤꯖꯤꯠꯁꯦ ꯀꯔꯤ ꯑꯣꯏꯕꯅꯣ ꯌꯦꯡꯉꯁꯤ꯫ ꯏꯌꯥꯝꯕꯅ ꯄꯨꯊꯣꯛꯄꯤꯔꯛꯑꯅꯤ, ꯑꯩꯈꯣꯏꯗ ꯎꯠꯄꯤꯔꯛꯑꯅꯤ꯫ ꯌꯦꯡꯉꯁꯤ꯫ ꯂꯥꯁ ꯗꯤꯖꯤꯠ ꯅꯝꯕꯔ ꯂꯧꯈꯠꯂꯦ ꯍꯧꯖꯤꯛ꯫ ꯅꯝꯕꯔ 4, 624, 624, 624 ꯑꯩꯈꯣꯏ ꯌꯦꯡꯖꯒꯦ, ꯂꯤꯁꯇ ꯌꯦꯡꯖꯒꯦ꯫ 624 ꯋꯥꯍꯦꯡꯕꯝ ꯖꯃꯨꯅꯥ ꯁꯉꯥꯏꯄ꯭ꯔꯧꯅ ꯑꯩꯈꯣꯏ ꯂꯛꯀꯤ ꯋꯤꯅꯔ ꯑꯣꯏꯔꯦ꯫ ꯉꯁꯤꯒꯤ ꯋꯥꯍꯦꯡꯕꯝ ꯖꯃꯨꯅꯥ ꯁꯉꯥꯏꯄ꯭ꯔꯧꯁꯤꯅ ꯑꯩꯈꯣꯏꯒꯤ ꯍꯟꯗꯛꯀꯤ ꯆꯍꯤꯒꯤ ꯄꯥꯡꯊꯣꯛꯄ ꯑꯩꯈꯣꯏ ꯏꯟꯗ꯭ꯔꯥꯅꯤ ꯂꯦꯗꯤꯁ ꯑꯦꯛꯁꯀ꯭ꯂꯨꯁꯤꯞꯀꯤ ꯑꯩꯈꯣꯏꯒꯤ ꯂꯣꯇ꯭ꯔꯤꯁꯤꯗ ꯍꯤꯌꯥꯡꯒꯩꯒꯤ ꯂꯥꯏꯕꯛ ꯐꯕꯤ ꯅꯤꯉꯣꯜꯒꯤ ꯂꯣꯇ꯭ꯔꯤꯅꯤꯀꯣ ꯃꯌꯥꯝ꯫ ꯑꯗꯨꯅ ꯂꯣꯇ꯭ꯔꯤꯁꯤꯗ ꯑꯩꯈꯣꯏꯒꯤ ꯖꯃꯨꯅꯥꯅ ꯁꯉꯥꯏꯄ꯭ꯔꯧꯗꯒꯤ ꯖꯃꯨꯅꯥ ꯍꯥꯏꯕꯅꯤꯀꯣ꯫ ꯋꯥꯍꯦꯡꯕꯝ ꯖꯃꯨꯅꯥꯅ ꯑꯩꯈꯣꯏ ꯂꯛꯀꯤ ꯋꯤꯅꯔ ꯑꯣꯏꯔꯦ꯫ ꯀꯣꯡꯒ꯭ꯔꯦꯆꯨꯂꯦꯁꯟ ꯇꯧꯖꯔꯤ ꯁꯤꯡꯖꯃꯩ 360 ꯃꯥꯏꯀꯩꯗꯒꯤꯁꯨ, ꯑꯗꯨꯒ ꯏꯟꯗ꯭ꯔꯥꯅꯤ ꯂꯦꯗꯤꯁ ꯑꯦꯛꯁꯀ꯭ꯂꯨꯁꯤꯞ ꯅꯒꯥꯝꯄꯥꯜꯒꯤ ꯃꯥꯏꯀꯩꯗꯒꯤꯁꯨ ꯑꯩꯈꯣꯏ ꯑꯗꯣꯝꯕꯨ ꯀꯣꯡꯒ꯭ꯔꯦꯆꯨꯂꯦꯠ ꯇꯧꯖꯔꯤ꯫ ꯂꯣꯏꯅꯅ ꯑꯩꯈꯣꯏꯒꯤ ꯂꯥꯏꯕꯛ ꯐꯍꯧꯗꯕꯤ ꯍꯥꯏꯇꯥꯔꯦꯅꯦ, ꯂꯥꯏꯕꯛ ꯐꯠꯇꯦ ꯍꯥꯏꯅ ꯈꯟꯕꯤꯒꯅꯨ꯫ ꯏꯟꯗ꯭ꯔꯥꯅꯤ ꯂꯦꯗꯤꯁ ꯑꯦꯛꯁꯀ꯭ꯂꯨꯁꯤꯞꯇ ꯂꯥꯛꯄ ꯀꯁꯇꯃꯔ ꯈꯨꯗꯤꯡꯃꯛꯀꯤ ꯅꯨꯡꯉꯥꯏꯕ ꯄꯥꯎ ꯂꯥꯛꯀꯗꯧꯔꯤꯕ ꯅꯨꯃꯤꯠꯁꯤꯡꯁꯤꯗ ꯑꯗꯨꯝ ꯆꯍꯤ ꯆꯍꯤ ꯈꯨꯗꯤꯡꯒꯤ ꯑꯣꯏꯅ ꯂꯦꯞꯄ ꯂꯩꯇꯅ ꯑꯗꯨꯝ ꯄꯥꯡꯊꯣꯛꯀꯗꯧꯔꯤꯕ ꯅꯤꯉꯣꯜ ꯆꯥꯛꯀꯧꯕꯒ ꯃꯔꯤ ꯂꯩꯅꯅ ꯄꯥꯡꯊꯣꯛꯆꯕ ꯑꯗꯨꯒꯨꯝꯕ ꯂꯣꯇ꯭ꯔꯤ ꯀꯟꯇꯦꯁꯅꯤ꯫ ꯆꯍꯤ ꯈꯨꯗꯤꯡꯒꯤ ꯑꯗꯨꯃꯛ ꯄꯥꯡꯊꯣꯛꯀꯅꯤ꯫ ꯃꯊꯪꯗꯤ ꯁꯣꯏꯗꯅ ꯂꯥꯏꯕꯛ ꯐꯕꯤ ꯑꯣꯏꯕꯤꯌꯨ꯫ ꯑꯗꯨꯒ ꯍꯟꯗꯛ ꯆꯍꯤꯒꯤ ꯂꯥꯏꯕꯛ ꯐꯕꯤ ꯅꯤꯉꯣꯜ ꯑꯣꯏꯕꯤꯔꯤꯕꯁꯤꯡꯁꯤꯗꯁꯨ ꯑꯩꯈꯣꯏ ꯁꯤꯡꯖꯃꯩ 360 ꯃꯥꯏꯀꯩꯗꯒꯤ ꯑꯃꯗꯤ ꯏꯟꯗ꯭ꯔꯥꯅꯤ ꯂꯦꯗꯤꯁ ꯑꯦꯛꯁꯀ꯭ꯂꯨꯁꯤꯞꯀꯤ ꯃꯥꯏꯀꯩꯗꯒꯤ ꯔꯤꯀ꯭ꯋꯦꯁ ꯇꯧꯖꯔꯤ꯫ ꯂꯥꯛꯂꯤꯕ ꯁꯟꯗꯦꯒꯤ ꯇꯥꯡ 26ꯇ ꯃꯌꯥꯝ ꯁꯣꯏꯗꯅ ꯂꯥꯛꯄꯤꯌꯨ꯫ ꯀꯣꯜꯁꯨ, ꯄꯥꯔꯁꯣꯅꯦꯜ ꯀꯣꯜꯁꯨ ꯇꯧꯖꯔꯛꯑꯒꯦ꯫ ꯑꯗꯨꯒ ꯄ꯭ꯔꯥꯏꯖ ꯗꯤꯁꯇ꯭ꯔꯤꯕ꯭ꯌꯨꯁꯟ ꯁꯦꯔꯦꯃꯅꯤ ꯑꯃ ꯏꯆꯝ ꯆꯝꯕ ꯃꯆꯥ ꯑꯃ, ꯐꯪꯁꯟ ꯑꯃ ꯇꯧꯔꯒ ꯄꯥꯡꯊꯣꯛꯅꯕꯒꯤ ꯇꯥꯟꯖꯥꯗꯨꯁꯨ ꯂꯧꯖꯒꯦ꯫ ꯏꯌꯥꯝꯕ, ꯂꯣꯏꯁꯤꯜꯂꯛꯄꯗ ꯃꯦꯁꯦꯖ ꯑꯝꯇꯪ ꯊꯝꯕꯤꯌꯨ꯫ ꯃꯌꯥꯝ, ꯉꯁꯤ ꯀꯩꯅꯣ ꯇꯧꯕ, ꯁꯤꯁꯦ ꯁꯨꯃꯥꯏꯅ ꯑꯅꯧꯕ ꯆꯍꯤ ꯑꯃ ꯂꯥꯛꯄ ꯍꯥꯏꯇꯥꯔꯦ꯫ ꯍꯣꯏ, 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 ꯍꯣꯏ꯫ ꯂꯥꯛꯄꯗ ꯂꯩꯕꯤꯔꯤꯕ ꯃꯌꯥꯝ ꯄꯨꯝꯅꯃꯛ ꯍꯥꯏꯇꯥꯔꯦ, ꯃꯩꯇꯩ ꯏꯆꯤꯟ ꯏꯅꯥꯎ ꯃꯌꯥꯝ, ꯂꯩꯔꯤꯕ ꯃꯌꯥꯝꯀꯣ, ꯈꯨꯜꯗ ꯅꯠꯇꯅ ꯃꯄꯥꯟ ꯂꯝꯗ ꯂꯩꯕ ꯃꯩꯇꯩ ꯏꯆꯤꯟ ꯏꯅꯥꯎꯁꯤꯡꯗ ꯑꯣꯏꯕ, ꯑꯅꯥ ꯑꯌꯦꯛ ꯌꯥꯎꯗꯕ꯫ ꯑꯗꯨꯒ ꯑꯦꯅꯤ ꯇꯥꯏꯝ ꯑꯩꯈꯣꯏꯒꯤ ꯅꯨꯄꯤꯒꯤ ꯐꯤꯖꯣꯜꯁꯤꯡ ꯑꯣꯔ ꯅꯨꯄꯥꯒꯤ ꯐꯤꯖꯣꯜꯁꯤꯡ ꯇꯉꯥꯏ ꯐꯗꯕ ꯂꯥꯛꯄ ꯃꯇꯝꯗ ꯏꯟꯗ꯭ꯔꯥꯅꯤ ꯂꯦꯗꯤꯁ ꯑꯦꯛꯁꯀ꯭ꯂꯨꯁꯤꯞ ꯅꯤꯡꯁꯤꯡꯕꯤꯔꯛꯎ꯫ ꯑꯗꯨꯝ ꯑꯣꯐꯔ ꯄꯤꯅꯕꯒꯤꯗꯃꯛꯇ ꯑꯩꯈꯣꯏꯒꯤ ꯁꯖꯤꯕꯨꯒ ꯃꯔꯤ ꯂꯩꯅꯅ, ꯁꯖꯤꯕꯨ ꯆꯩꯔꯥꯎꯕꯒ ꯃꯔꯤ ꯂꯩꯅꯅ ꯑꯩꯈꯣꯏ ꯑꯣꯐꯔ ꯄꯤꯅꯕꯒꯤꯗꯃꯛꯇꯁꯨ ꯁꯦꯝ ꯁꯥꯗꯨꯅ ꯂꯩꯕꯤꯔꯤ ꯅꯠꯇ꯭ꯔꯥ, ꯑꯟꯇꯤ? ꯑꯣꯐꯔ ꯄꯤꯅꯕꯒꯤ ꯁꯦꯝ ꯁꯥꯗꯨꯅ ꯂꯩꯔꯤꯕ ꯅꯠꯇ꯭ꯔꯥ? ꯆꯩꯔꯥꯎꯕꯒꯤ ꯑꯣꯏꯅꯀꯣ, 10ꯅ 20 ꯐꯥꯎꯗꯤ ꯄꯤꯖꯔꯅꯤ꯫ ꯀꯝꯄꯜꯁꯔꯤ ꯄꯤꯔꯅꯤ꯫ ꯑꯅꯧꯕ ꯆꯍꯤ ꯂꯥꯛꯄꯅꯤ, ꯑꯣꯐꯔ ꯄꯤꯗ꯭ꯔꯒꯗꯤ ꯑꯩꯈꯣꯏꯁꯨ ꯁꯥꯎꯔꯛꯑꯅꯤ꯫ ꯃꯌꯥꯝ ꯌꯥꯝ ꯅꯨꯡꯉꯥꯏꯖꯩ꯫ ꯑꯩꯈꯣꯏ ꯐꯥꯎꯕꯤꯔꯤꯕ ꯑꯩꯈꯣꯏ ꯋꯤꯅꯔꯁꯤꯡꯁꯨ ꯀꯣꯡꯒ꯭ꯔꯦꯆꯨꯂꯦꯠ ꯇꯧꯖꯔꯤ꯫ ꯂꯣꯏꯅꯅ ꯐꯥꯎꯍꯧꯗꯕ ꯑꯩꯈꯣꯏꯒꯤ ꯑꯗꯨꯒꯨꯝꯕ ꯑꯩꯈꯣꯏ ꯏꯟꯗ꯭ꯔꯥꯅꯤ ꯂꯦꯗꯤꯁ ꯑꯦꯛꯁꯀ꯭ꯂꯨꯁꯤꯞꯀꯤ ꯀꯁꯇꯃꯔꯅꯤ ꯍꯥꯏꯗꯅ ꯑꯩꯈꯣꯏꯒꯤ ꯂꯣꯇ꯭ꯔꯤꯁꯤꯕꯨ ꯈꯧꯔꯥꯡꯅ ꯉꯥꯏꯕꯤꯕ ꯏꯆꯤꯜ ꯏꯅꯥꯎꯁꯤꯡꯒꯤꯗꯃꯛꯇ ꯃꯊꯪꯒꯤ ꯆꯍꯤꯗꯗꯤ ꯁꯣꯏꯗꯅ ꯃꯥꯏ ꯄꯥꯛꯄ ꯑꯣꯏꯕꯤꯌꯨ꯫ ꯑꯗꯨꯒ ꯏꯟꯗ꯭ꯔꯥꯅꯤ ꯂꯦꯗꯤꯁ ꯑꯦꯛꯁꯀ꯭ꯂꯨꯁꯤꯞꯀꯤ ꯀꯁꯇꯃꯔ ꯇꯨꯡ ꯀꯣꯏꯅ ꯑꯣꯏꯕꯤꯗꯨꯅ ꯏꯟꯗ꯭ꯔꯥꯅꯤ ꯂꯦꯗꯤꯁ ꯀꯂꯦꯛꯁꯟ, ꯑꯩꯈꯣꯏ ꯑꯦꯛꯁꯀ꯭ꯂꯨꯁꯤꯞꯅ ꯄꯤꯕꯤꯕ ꯃꯇꯝ ꯃꯇꯝꯒꯤ ꯑꯣꯐꯔ ꯀꯌꯥ ꯀꯌꯥ ꯑꯃ ꯃꯌꯥꯝꯅ ꯑꯗꯨꯝ ꯂꯧꯕꯤꯌꯨ, ꯈꯨꯗꯣꯡꯆꯥꯕ ꯂꯧꯕꯤꯌꯨ꯫ ꯑꯗꯨꯗꯨꯒ ꯑꯗꯣꯝꯒꯤ ꯑꯄꯥꯝꯕ ꯑꯩꯈꯣꯏꯒꯤ ꯑꯥꯏꯇꯦꯝꯁꯤꯡ ꯂꯩꯕꯤꯕ ꯃꯇꯝꯗ ꯑꯗꯣꯝ ꯏꯟꯗ꯭ꯔꯥꯅꯤ ꯂꯦꯗꯤꯁ ꯑꯦꯛꯁꯀ꯭ꯂꯨꯁꯤꯞꯇ ꯂꯥꯛꯄꯤꯔꯒ ꯇꯥꯟꯅꯕꯤꯌꯨ꯫ ꯑꯗꯣꯝꯒꯤ ꯑꯄꯥꯝꯕ ꯃꯣꯗꯦꯜ ꯈꯨꯗꯤꯡꯃꯛ ꯂꯣꯏꯅ ꯐꯪꯕꯅꯤ꯫ ꯑꯇꯣꯞꯄ ꯀꯁꯇꯃꯔꯁꯤꯡ ꯂꯩꯔꯒꯁꯨ ꯑꯩ ꯃꯣꯕꯥꯏꯜ ꯅꯝꯕꯔꯗꯣ ꯎꯍꯟꯅꯤꯡꯗꯕ ꯑꯗꯨꯒꯤꯅꯤ꯫ ꯑꯣꯀꯦ, ꯌꯥꯏ, ꯖꯔ ꯂꯥꯞꯇꯛꯅ ꯀꯥꯞꯄꯒꯦ, ꯏꯌꯥꯝꯕ꯫ ꯍꯥꯏꯔꯞ꯫ ꯁꯦꯔꯤꯌꯦꯜ ꯅꯝꯕꯔꯁꯦ ꯉꯁꯥꯏꯒꯤ ꯁꯤꯗ ꯂꯣꯏ ꯂꯩꯔꯤꯁꯤꯅꯤꯀꯣ꯫ ꯂꯣꯏ ꯏꯔꯒ ꯂꯩ꯫ ꯑꯩꯈꯣꯏꯁꯨ ꯃꯌꯥꯝ ꯀ꯭ꯔꯣꯁ ꯆꯦꯛ ꯇꯧꯖꯩ꯫ ꯑꯩꯈꯣꯏꯁꯨ ꯇꯤꯝ ꯑꯇꯣꯞꯄ ꯌꯥꯎꯖꯔꯤꯗꯨꯅ ꯀ꯭ꯔꯣꯁ ꯆꯦꯛ ꯇꯧꯏ꯫ ꯏꯟꯗ꯭ꯔꯥꯅꯤ ꯂꯦꯗꯤꯁ ꯑꯦꯛꯁꯀ꯭ꯂꯨꯁꯤꯞ ꯁꯤꯟꯖꯔꯤꯕ ꯑꯩꯈꯣꯏꯒꯤ ꯑꯗꯨꯒꯨꯝꯕ session, lottery session, lucky winner session, ꯈꯪꯉꯛꯄꯒꯤ ꯁꯦꯁꯟꯁꯤ ꯌꯥꯝ ꯀ꯭ꯂꯤꯌꯥꯔ ꯑꯣꯏꯅ, ꯌꯥꯝ ꯀ꯭ꯂꯤꯟ ꯑꯣꯏꯅ ꯇꯧꯏ ꯍꯥꯏꯕꯁꯤ ꯑꯩꯈꯣꯏ ꯁꯤ ꯃꯤꯁ꯭ꯔꯤꯁꯦ ꯃꯥꯏꯀꯩ ꯊꯝꯖꯒꯦ꯫ ꯑꯦꯕ꯭ꯔꯤꯊꯤꯡ ꯃꯌꯥꯝ ꯏꯟ ꯔꯤꯇꯟ ꯉꯥꯛꯇꯅꯤ, ꯀꯅꯥꯝꯇ ꯁꯦꯝꯗꯣꯛ ꯁꯦꯝꯖꯤꯟ ꯇꯧꯕ ꯑꯝꯇ ꯌꯥꯕ ꯑꯝꯇ ꯅꯠꯇꯦ꯫ ꯑꯗꯨꯅ ꯃꯌꯥꯝꯅ ꯑꯩꯈꯣꯏꯅ ꯇꯧꯖꯔꯤꯕ ꯊꯕꯛ ꯈꯔꯁꯦ ꯄꯦꯟꯕꯤ ꯇꯥꯔꯒꯗꯤ ꯁꯣꯏꯗꯅ ꯉꯁꯤꯒꯤ ꯁꯤ ꯃꯩꯇ꯭ꯔꯤꯁꯤ ꯂꯥꯏꯚ ꯑꯁꯤꯕꯨ ꯁꯤꯌꯔ ꯇꯧꯕꯤꯔꯝꯃꯨ꯫ ꯂꯣꯏꯅꯅ ꯏꯟꯗ꯭ꯔꯥꯅꯤ ꯂꯦꯗꯤꯁ ꯑꯦꯛꯁꯀ꯭ꯂꯨꯁꯤꯞꯀꯤ ꯀꯁꯇꯃꯔ ꯑꯃ ꯑꯣꯏꯕꯤꯔꯒ ꯃꯇꯝ ꯃꯇꯝꯒꯤ ꯂꯥꯛꯄ ꯑꯣꯐꯔꯁꯤꯡ, ꯑꯗꯨꯒ 1518ꯇ ꯂꯣꯏꯕ, 1518ꯇ ꯂꯣꯏꯕ꯫ ꯑꯗꯣ ꯃꯇꯝ ꯃꯇꯝꯒꯤ ꯑꯣꯐꯔꯁꯤꯡ ꯂꯧꯕꯤꯌꯨ, ꯑꯗꯨꯒ ꯁꯤꯡꯖꯃꯩ 360ꯒꯤ ꯃꯤꯡ ꯄꯜꯂꯀꯥꯟꯗ ꯑꯍꯦꯟꯕ ꯑꯣꯐꯔꯁꯤꯡꯁꯨ ꯀ꯭ꯂꯦꯝ ꯇꯧꯕꯒꯤ ꯁꯤꯁꯇꯦꯝ ꯑꯗꯨꯝ ꯃꯐꯝꯁꯤꯗ ꯂꯩꯔꯤ ꯍꯥꯏꯕꯒꯤ ꯅꯨꯡꯉꯥꯏꯕ ꯃꯦꯁꯦꯖ ꯑꯁꯤ ꯊꯝꯖꯕꯒ ꯂꯣꯏꯅꯅ ꯂꯥꯏꯚ ꯑꯁꯤ ꯃꯇꯥꯡꯁꯤꯗ ꯇꯦꯟꯁꯤꯟꯖꯒꯦ꯫ ꯃꯌꯥꯝ ꯑꯩꯈꯣꯏꯒꯤ ꯂꯣꯏꯔꯝꯗꯥꯏꯗ ꯂꯥꯁ ꯑꯦꯟ ꯐꯥꯏꯅꯦꯜ ꯔꯥꯎꯟ ꯑꯃꯇꯪ ꯆꯠꯆꯔꯝꯒꯦ꯫ ꯂꯩꯔꯤꯕ ꯑꯩꯈꯣꯏꯒꯤ ꯑꯥꯏꯇꯦꯝꯁꯤꯡ ꯍꯥꯏꯇꯥꯔꯦ, ꯑꯩꯈꯣꯏ ꯐꯤꯖꯣꯜꯁꯤꯡ, ꯅꯨꯄꯤꯒꯤ ꯐꯤꯖꯣꯜꯁꯤꯡ ꯂꯩꯔꯤꯕꯁꯤꯡꯁꯤ ꯂꯥꯁ ꯑꯦꯟ ꯐꯥꯏꯅꯦꯜ ꯑꯃꯇꯪ ꯆꯠꯆꯔꯝꯒꯦ꯫ ꯁꯤꯗ ꯖ꯭ꯋꯦꯂꯔꯤ ꯑꯥꯏꯇꯦꯝ ꯃꯌꯥꯝꯁꯨ ꯂꯩꯀꯣ ꯃꯌꯥꯝ꯫ ꯑꯗꯨꯅ ꯑꯃꯨꯛꯇꯪ ꯂꯥꯛꯂꯒ ꯃꯤꯠꯌꯦꯡ ꯇꯥꯕꯤꯌꯨ꯫ ꯌꯦꯡꯕꯒꯤꯗꯃꯛꯇ ꯁꯦꯜ ꯂꯧꯗꯕꯅꯤ꯫ ꯂꯧꯗꯦꯀꯣ? ꯌꯦꯡꯕꯒꯤꯗꯃꯛꯇ ꯁꯦꯜ ꯂꯧꯗꯕꯅꯤ꯫ ꯑꯄꯥꯝꯕꯕꯨ ꯌꯥꯎ ꯇꯥꯔꯗꯤ ꯑꯗꯨꯝ ꯄꯤꯛ ꯇꯧꯕꯤꯌꯨꯀꯣ꯫ ꯑꯗꯨꯝ ꯃꯇꯝ ꯃꯇꯝꯒꯤ ꯑꯣꯐꯔꯁꯨ ꯄꯤꯅꯅꯕꯒꯤꯗꯃꯛꯇ ꯁꯦꯝ ꯁꯥꯗꯨꯅ ꯂꯩꯔꯤ꯫ ꯏꯆꯜ ꯏꯆꯦꯁꯤꯡꯒꯤ, ꯏꯃꯥ ꯏꯕꯦꯟꯁꯤꯡꯒꯤ ꯕ꯭ꯂꯥꯎꯁ ꯃꯌꯥꯝ ꯂꯩꯔꯦ, ꯃꯈꯜ ꯃꯈꯜ ꯃꯌꯥꯝ ꯑꯃ꯫ ꯑꯗꯨꯒ ꯁꯤꯗ ꯂꯩꯔꯦ ꯑꯥꯏꯇꯦꯝꯁ ꯃꯌꯥꯝ꯫ Thank you ꯃꯌꯥꯝ, ꯂꯥꯏꯚ ꯌꯦꯡꯕꯤꯔꯤ ꯄꯨꯝꯅꯃꯛ꯫ ꯂꯦꯡꯁꯤꯟꯕꯤꯔꯛꯑꯣ ꯏꯟꯗ꯭ꯔꯥꯅꯤ ꯂꯦꯗꯤꯁ ꯑꯦꯛꯁꯀ꯭ꯂꯨꯁꯤꯞꯇ꯫ ꯃꯇꯝ ꯃꯇꯝꯒꯤ ꯑꯣꯐꯔꯁꯤꯡ ꯀ꯭ꯂꯦꯝ ꯇꯧꯕꯤꯌꯨ꯫ ꯂꯥꯏꯚ ꯑꯁꯤ ꯇꯦꯟꯁꯤꯟꯖꯔꯤ ꯃꯌꯥꯝ꯫ ꯅꯨꯡꯉꯥꯏꯔꯤ? ꯅꯥꯒꯥꯃꯄꯥꯟ ꯄꯔꯦꯡꯗꯅꯤ ꯃꯌꯥꯝ ꯂꯩꯖꯔꯤꯁꯦ꯫ ꯂꯥꯏꯚ ꯂꯣꯏꯁꯤꯟꯖꯔꯒꯦ꯫ ꯃꯐꯝ ꯈꯪꯗꯕ ꯌꯥꯎꯔꯒꯁꯨ ꯃꯌꯥꯝ ꯏꯟꯗ꯭ꯔꯥꯅꯤꯁꯦ ꯀꯗꯥꯏꯗꯅꯣ, ꯀꯗꯥꯏꯗꯅꯣ ꯍꯪꯕꯤꯕ ꯌꯥꯎ ꯇꯥꯔꯁꯨꯀꯣ꯫ ꯑꯩꯈꯣꯏ ꯅꯥꯒꯥꯃꯄꯥꯟꯒꯤ ꯒꯥꯔꯤ ꯄꯥꯔꯀꯤꯡ ꯂꯩꯕꯗꯣ, ꯑꯗꯨꯒꯤ ꯑꯣꯄꯣꯖꯤꯠꯇ꯫ ꯁꯦ꯫ ꯑꯣꯚꯔꯕ꯭ꯔꯤꯖ ꯑꯥꯗ ꯎꯔꯦꯀꯣ꯫ ꯁꯣꯝ ꯅꯥꯀꯟ ꯑꯋꯥꯡꯂꯣꯝ ꯍꯥꯏꯒꯠꯂꯛꯄꯒꯤꯗ ꯑꯗꯨꯝ ꯎꯔꯕꯅꯦ ꯃꯌꯥꯝ, ꯏꯟꯗ꯭ꯔꯥꯅꯤ ꯂꯦꯗꯤꯁ ꯑꯦꯛꯁꯀ꯭ꯂꯨꯁꯤꯞ ꯑꯅ ꯑꯗꯨꯝ ꯆꯥꯎꯅ ꯏꯔꯕꯅꯦ꯫ ꯃꯌꯥꯝ ꯂꯦꯡꯁꯤꯟꯕꯤꯔꯛꯑꯣ꯫ Thank you ꯃꯌꯥꯝ ꯂꯥꯏꯚ ꯌꯦꯡꯕꯤꯕꯒꯤ꯫ ꯁꯤꯌꯔ ꯇꯧꯕꯤꯔꯝꯃꯣ꯫ ꯉꯁꯤꯒꯤ ꯂꯥꯏꯚ ꯌꯦꯡꯕꯤꯔꯤꯕ ꯃꯌꯥꯝꯅꯁꯨ ꯁꯤꯒꯨꯝꯕ ꯑꯩꯈꯣꯏ ꯊꯧꯔꯝ ꯀꯌꯥ ꯑꯃ ꯃꯌꯥꯝꯒꯤ ꯃꯥꯡꯗ ꯑꯩꯈꯣꯏ ꯇ꯭ꯔꯥꯟꯁꯄꯦꯔꯦꯟꯁꯤ ꯂꯩꯅ ꯑꯩꯈꯣꯏꯒꯤ ꯂꯛꯀꯤ ꯋꯤꯅꯔ, ꯂꯛꯀꯤ ꯗ꯭ꯔꯣ ꯇꯧꯈꯤꯕꯁꯤ ꯃꯌꯥꯝꯒꯤ ꯊꯃꯣꯏꯗ ꯄꯦꯟꯕꯤ ꯇꯥꯔꯦ꯫ ꯁꯣꯏꯗꯅ ꯁꯤꯌꯔ ꯇꯧꯕꯤꯔꯝꯃꯣ꯫ ꯃꯇꯨꯡꯗꯁꯨ ꯏꯟꯗ꯭ꯔꯥꯅꯤ ꯂꯦꯗꯤꯁ ꯑꯦꯛꯁꯀ꯭ꯂꯨꯁꯤꯞꯀꯤ ꯃꯥꯏꯀꯩꯗꯒꯤ ꯃꯅꯤꯄꯨꯔ ꯃꯤꯌꯥꯝꯗ, ꯃꯅꯤꯄꯨꯔ ꯑꯩꯈꯣꯏꯒꯤ ꯃꯤꯌꯥꯝꯒꯤ ꯃꯔꯨꯑꯣꯏꯅ ꯀꯁꯇꯃꯔꯁꯤꯡꯒꯤ ꯑꯋꯥꯕ ꯌꯦꯡꯕꯤꯔꯒ ꯍꯦꯟꯅ ꯍꯦꯟꯅ ꯑꯣꯐꯔ ꯄꯤꯕꯤꯔꯛꯄ ꯑꯣꯏꯔꯁꯅꯨ ꯍꯥꯏꯕ ꯋꯤꯁ ꯑꯁꯤꯁꯨ ꯃꯅꯤꯄꯨꯔ ꯃꯤꯌꯥꯝꯗ ꯊꯝꯖꯔꯤ꯫ ꯑꯗꯨꯒ ꯏꯟꯗ꯭ꯔꯥꯅꯤ ꯂꯦꯗꯤꯁ ꯑꯦꯛꯁꯀ꯭ꯂꯨꯁꯤꯞꯀꯤꯁꯨ ꯑꯩꯈꯣꯏ ꯄꯨꯛꯅꯤꯡ ꯆꯤꯡꯁꯤꯟꯖꯔꯤ꯫ ꯂꯥꯏꯚ ꯑꯁꯤ ꯃꯇꯥꯡꯗ ꯇꯦꯟꯁꯤꯟꯖꯒꯦ꯫ ꯌꯦꯡꯕꯤꯕ ꯄꯨꯝꯅꯃꯛꯄꯨ ꯑꯃꯨꯛꯀ ꯍꯟꯅ ꯏꯀꯣꯛ ꯅꯣꯟꯅ ꯈꯨꯔꯨꯝꯖꯔꯤ꯫